ꯑꯍꯥꯟꯕꯗ ꯃꯔꯨꯑꯣꯏꯕ ꯄꯥꯎ꯫ ꯏꯁꯤꯡ ꯏꯆꯥꯎꯒꯨꯝ ꯍꯦꯟꯒꯠꯂꯛꯂꯤꯕ ꯚꯣꯇꯔ ꯃꯁꯤꯡ ꯊꯤꯗꯣꯛꯇꯅ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯄꯥꯡꯊꯣꯛꯄ ꯌꯥꯔꯣꯏ ꯍꯥꯏꯅ Coordination Committee for Crisis Resolution ꯃꯅꯤꯄꯨꯔꯅ ꯐꯣꯡꯗꯣꯔꯛꯂꯤ꯫ ꯗꯣꯛꯇꯔ ꯑꯃꯗꯤ ꯅꯔꯁꯁꯤꯡꯗ ꯑꯀꯤ ꯑꯈꯪ ꯄꯤꯕ ꯌꯥꯅꯤꯡꯗꯦ ꯍꯥꯏꯅ ꯖꯦꯅꯤꯝꯁ ꯁ꯭ꯇꯨꯗꯦꯟꯠ ꯑꯦꯁꯣꯁꯤꯌꯦꯁꯟꯅ ꯋꯥꯀꯠ ꯃꯤꯐꯝ ꯐꯝꯈ꯭ꯔꯦ꯫ ꯃꯤꯇꯩ ꯃꯩꯇꯩꯕꯨ ST list ꯆꯟꯅꯕꯒꯤ ꯔꯤꯀꯃꯦꯟꯗꯦꯁꯟ ꯊꯥ ꯑꯁꯤꯒꯤ 26 ꯐꯥꯎꯕꯗ ꯊꯥꯕꯤꯅꯕ ꯃꯤꯇꯩ ꯃꯩꯇꯩ ꯇ꯭ꯔꯥꯏꯕ ꯌꯨꯅꯤꯌꯟꯒꯤ ꯃꯥꯏꯀꯩꯗꯒꯤ ꯑꯄꯤꯜ ꯇꯧꯔꯛꯂꯤ꯫ ꯅꯨꯡꯊꯤꯜꯒꯤ ꯅꯣꯔꯠ ꯏꯁ ꯋꯤꯟꯗꯣꯒꯤ ꯄꯥꯎ ꯑꯔꯤꯕꯝ ꯔꯦꯁꯃꯥꯅ ꯄꯤꯖꯔꯤ꯫ NRC pass ꯇꯧꯕ ꯑꯃꯗꯤ FMR ꯆꯠꯊꯍꯜꯂꯒ ꯃꯅꯤꯄꯨꯔ ꯏꯔꯥꯡ ꯂꯣꯏꯒꯗꯕ ꯅꯠꯇꯦ꯫ ꯆꯍꯤ 10ꯃꯨꯛꯁꯤꯗ ꯏꯁꯤꯡ ꯏꯆꯥꯎꯒꯨꯝ ꯍꯦꯟꯒꯠꯂꯛꯂꯤꯕ ꯚꯣꯇꯔ ꯃꯁꯤꯡ ꯅꯤꯡꯊꯤꯅ ꯊꯤꯗꯣꯛꯇꯅ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯄꯥꯡꯊꯣꯛꯄ ꯌꯥꯔꯣꯏ ꯍꯥꯏꯅ Coordination Committee for Crisis Resolution ꯃꯅꯤꯄꯨꯔꯒꯤ ꯃꯥꯏꯀꯩꯗꯒꯤ ꯐꯣꯡꯗꯣꯔꯛꯂꯤ꯫ ꯋꯥꯐꯝ ꯑꯁꯤ BT ꯔꯣꯗꯇ ꯂꯩꯕ ꯏꯔꯥꯋꯠ ꯚꯕꯟꯗ ꯄꯥꯡꯊꯣꯛꯈꯤꯕ ꯄꯥꯎꯃꯤꯁꯤꯡ ꯎꯅꯕ ꯑꯃꯗ ꯀꯃꯤꯇꯤ ꯑꯁꯤꯒꯤ ꯀꯟꯚꯦꯅꯔ ꯑꯣ ꯁꯨꯃꯇꯤ ꯕꯂꯥꯅ ꯐꯣꯡꯗꯣꯛꯈꯤꯕꯅꯤ꯫ ꯃꯍꯥꯛꯅ ꯍꯥꯏ, ꯆꯤꯐ ꯃꯤꯅꯤꯁꯇꯔ ꯑꯦꯟ ꯕꯤꯔꯦꯟꯅ ꯂꯝꯗꯝ ꯑꯁꯤꯗ ꯇꯪꯗꯨ ꯂꯩꯇꯥꯕ ꯐꯤꯕꯝꯗ ꯍꯟꯖꯤꯜꯂꯦ ꯍꯥꯏꯔꯕꯁꯨ, ꯃꯅꯤꯄꯨꯔꯒꯤ ꯆꯤꯡꯈꯣꯡ ꯆꯤꯡꯌꯥꯗ ꯂꯩꯔꯤꯕ ꯇꯝꯄꯥꯛꯀꯤ ꯂꯝꯁꯤꯡꯗ ꯍꯧꯖꯤꯛ ꯐꯥꯎꯕ ꯆꯤꯡꯗꯒꯤ ꯅꯣꯡꯃꯩ ꯑꯃꯗꯤ ꯕꯣꯝ ꯊꯥꯗꯔꯛꯄ ꯂꯦꯞꯇ꯭ꯔꯤ꯫ ꯆꯔꯥꯡꯅꯔꯤꯉꯩ ꯀꯝꯗꯧꯅ ꯐ꯭ꯔꯤ ꯑꯦꯟ ꯐꯦꯌꯔ ꯏꯂꯦꯛꯁꯟ ꯄꯥꯡꯊꯣꯛꯀꯗꯧꯔꯤꯕꯅꯣ? ꯏꯔꯥꯡ ꯑꯁꯤꯒꯤ ꯆꯩꯊꯦꯡ ꯅꯪꯂꯤꯕ ꯃꯤꯑꯣꯏꯁꯤꯡꯅꯁꯨ ꯃꯤꯈꯜ ꯄꯥꯡꯊꯣꯛꯄ ꯄꯥꯝꯗꯦ, ꯃꯤꯈꯜꯒꯤ ꯃꯍꯨꯠ ꯑꯊꯨꯕꯗ ꯇꯪꯗꯨ ꯂꯩꯇꯥꯕ ꯄꯨꯔꯛꯄ ꯄꯥꯝꯅꯔꯦ꯫ ꯊꯣꯛꯂꯤꯕ ꯏꯔꯥꯡ ꯑꯁꯤꯗ ꯐꯣꯔꯦꯟ ꯑꯦꯒ꯭ꯔꯦꯁꯟꯁ ꯌꯥꯎꯏ ꯍꯥꯏꯅ ꯂꯥꯎꯔꯤ, ꯃꯗꯨ ꯄꯨꯝꯅꯃꯛ ꯅꯥꯊꯩꯔꯒ ꯏꯟꯗꯤꯌꯥ ꯂꯩꯉꯥꯛꯅ ꯊꯥ 10 ꯐꯥꯔꯕ ꯏꯔꯥꯡ ꯑꯁꯤꯕꯨ ꯌꯦꯡꯗꯨꯅ ꯇꯨꯃꯤꯟꯅ ꯂꯩꯔꯤ꯫ ꯃꯤꯈꯜ ꯄꯥꯡꯊꯣꯛꯅꯕꯒꯤꯗꯃꯛ ꯆꯤꯐ ꯃꯤꯅꯤꯁꯇꯔꯅ ꯏꯂꯦꯛꯁꯟ ꯀꯃꯤꯁꯟ ꯑꯣꯐ ꯏꯟꯗꯤꯌꯥꯗ ꯑꯔꯥꯟꯕ ꯑꯃꯗꯤ ꯁꯦꯝꯖꯤꯟ ꯁꯥꯖꯤꯟꯕ ꯔꯤꯄꯣꯔꯠ ꯄꯤꯕꯤꯒꯅꯨ꯫ ꯃꯄꯥꯜꯗꯒꯤ ꯆꯪꯁꯤꯜꯂꯛꯄ ꯃꯤꯇꯣꯞꯁꯤꯡ ꯀꯨꯀꯤ ꯅꯝꯅ ꯇꯥꯕ ꯃꯐꯝꯁꯤꯡꯗ ꯈꯨꯟꯗꯥꯗꯨꯅ ꯂꯩꯔꯦ꯫ ꯆꯤꯐ ꯃꯤꯅꯤꯁꯇꯔ ꯃꯁꯥꯃꯛ ꯀꯨꯀꯤꯅ ꯅꯝꯅ ꯇꯥꯕ ꯆꯤꯡꯒꯤ ꯃꯐꯝ ꯑꯃꯠꯇꯗ ꯆꯪꯕ ꯉꯝꯗꯅ ꯂꯩꯔꯤꯕꯅꯤ꯫ ꯑꯗꯨꯕꯨ ꯄꯤꯛꯈ꯭ꯔꯕ ꯇꯝꯄꯥꯛꯀꯤ ꯂꯝ ꯑꯁꯤꯗ ꯃꯈꯣꯏ ꯃꯈꯧ ꯄꯣꯡꯅ ꯂꯥꯎꯔꯦ꯫ ꯏꯔꯥꯡ ꯑꯁꯤꯅ ꯃꯔꯝ ꯑꯣꯏꯔꯒ ꯃꯤꯑꯣꯏ 250ꯒꯤ ꯑꯁꯤꯕ ꯍꯛꯆꯥꯡ ꯐꯪꯗꯅ ꯂꯩꯔꯤꯕꯅꯤ꯫ ꯑꯁꯤꯒꯨꯝꯕ ꯐꯤꯕꯝ ꯑꯁꯤꯗ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯄꯥꯡꯊꯣꯛꯀꯅꯤ ꯍꯥꯏꯅ ꯂꯥꯡꯂꯤꯕ ꯑꯁꯤ ꯇꯁꯦꯡꯅ ꯂꯥꯏꯕꯛ ꯊꯤꯕꯅꯤ꯫ ꯍꯤꯔꯝ ꯑꯁꯤꯒꯤ ꯃꯇꯥꯡꯗ ꯀꯃꯤꯇꯤ ꯑꯁꯤꯅ ꯃꯅꯤꯄꯨꯔ ꯃꯩ ꯍꯧꯅ ꯆꯥꯛꯂꯤꯕ ꯑꯁꯤ ꯌꯦꯡꯂꯒ ꯃꯤꯈꯜ ꯑꯁꯤ ꯌꯩꯊꯣꯛꯄꯤꯌꯨ ꯍꯥꯏꯗꯨꯅ ECIꯒꯤ ꯆꯤꯐ ꯏꯂꯦꯛꯁꯟ ꯀꯃꯤꯁꯅꯔꯗ ꯆꯦꯔꯣꯜ ꯑꯃꯁꯨ ꯊꯥꯖꯤꯟꯈ꯭ꯔꯦ ꯍꯥꯏꯔꯦ꯫ ꯃꯍꯥꯛꯅ ꯍꯥꯏ, ꯃꯅꯤꯄꯨꯔꯗ ꯈꯨꯟꯗꯥꯔꯤꯕ ꯃꯤꯁꯤꯡ ꯑꯁꯤꯗꯒꯤ ꯀꯥꯡꯂꯣꯟ ꯀꯥꯏꯅ ꯆꯥꯗ 51.7 ꯍꯦꯟꯅ ꯚꯣꯇꯔ ꯃꯁꯤꯡ ꯍꯦꯟꯒꯠꯂꯦ ꯍꯥꯏꯅ ꯆꯤꯐ ꯃꯤꯅꯤꯁꯇꯔꯅ ꯐꯣꯡꯗꯣꯛꯈꯤꯕ ꯂꯩꯈ꯭ꯔꯦ꯫ ꯍꯤꯔꯝ ꯑꯁꯤꯕꯨ ꯑꯊꯨꯕ ꯃꯇꯝꯗ ꯊꯤꯗꯣꯛꯂꯕ ꯃꯇꯨꯡ ꯑꯆꯨꯝꯕ ꯃꯑꯣꯡꯒꯤ ꯃꯤꯈꯜ ꯄꯥꯡꯊꯣꯛꯄꯤꯌꯨ꯫ ꯏꯟꯗꯤꯌꯟ ꯀꯣꯟꯁꯇꯤꯇ꯭ꯌꯨꯁꯟꯅ ꯄꯤꯔꯤꯕ ꯃꯤꯑꯣꯏꯕꯒꯤ ꯍꯛ ꯈꯣꯡꯒꯥꯎꯅꯗꯨꯅ ꯅꯝꯐꯨ ꯁꯥꯐꯨꯗ ꯃꯤꯈꯜ ꯄꯥꯡꯊꯣꯛꯅꯕ ꯍꯣꯠꯅꯕꯤꯒꯅꯨ ꯍꯥꯏꯅ ꯃꯍꯥꯛꯅ ꯃꯈꯥ ꯇꯥꯈꯤ꯫ ꯁꯣꯂꯨꯁꯟ, ꯗꯥꯏꯔꯦꯛ ꯁꯣꯂꯨꯁꯟ ꯑꯃꯠꯇ ꯂꯧꯕꯒꯤ ꯋꯥꯁꯤ ꯂꯩꯇ꯭ꯔꯦ꯫ ꯑꯗꯨꯒ ꯋꯥꯔꯤ ꯁꯥꯟꯅꯔꯦ ꯍꯥꯏꯕꯗꯨꯅꯗꯤ ꯑꯣꯏꯕ ꯌꯥꯕ ꯅꯠꯇꯦ꯫ ꯅꯣꯡꯃꯩ ꯀꯥꯞꯊꯔꯛꯄ, ꯕꯣꯝ ꯀꯥꯞꯊꯔꯛꯄꯒꯤ ꯊꯕꯛ ꯂꯦꯞꯇꯦ꯫ ꯑꯗꯨꯅ ꯃꯁꯤꯅ ꯃꯔꯝ ꯑꯣꯏꯔꯀꯥꯟꯗ ꯍꯧꯖꯤꯛ ꯍꯧꯖꯤꯛ ꯚꯥꯔꯠꯀꯤ ꯑꯣꯏꯅ 18ꯁꯨꯕ ꯂꯣꯛ ꯁꯚꯥ ꯏꯂꯦꯛꯁꯟ ꯄꯥꯡꯊꯣꯛꯂꯒꯅꯤ ꯍꯥꯏꯗꯅ ꯂꯥꯎꯊꯣꯔꯛꯄꯁꯤꯗ ꯑꯩꯈꯣꯏ ꯃꯅꯤꯄꯨꯔꯒꯤ ꯑꯣꯏꯅꯗꯤ ꯄꯥꯡꯊꯣꯛꯄꯤꯔꯅꯨ ꯍꯥꯏꯕ ꯋꯥꯐꯝꯁꯤꯅꯤ꯫ ꯉꯁꯤ ꯑꯩꯈꯣꯏꯒꯤ ꯍꯥꯏꯔꯤꯕ ꯑꯩꯈꯣꯏꯒꯤ ꯀꯩꯅꯣꯁꯤꯅ, ꯀꯃꯤꯇꯤ ꯑꯁꯤꯅ ECIꯗ ꯑꯩꯈꯣꯏ ꯆꯦ ꯊꯥꯖꯈ꯭ꯔꯦ ꯑꯣꯟꯂꯥꯏꯟꯒꯤ ꯈꯨꯠꯊꯥꯡꯗ꯫ ꯑꯩꯈꯣꯏ ꯍꯧꯖꯤꯛ ꯍꯧꯖꯤꯛ ꯄꯤꯄꯜꯒꯤ ꯁꯤꯒꯅꯦꯆꯔꯁꯤꯡ ꯀꯦꯝꯄꯦꯟ ꯆꯠꯊꯖꯔꯤ꯫ ꯍꯧꯈꯤꯕ ꯖꯅꯋꯥꯔꯤ ꯑꯗꯨꯋꯥꯏꯗꯒꯤ ꯍꯧꯅ ꯑꯩꯈꯣꯏ ꯁꯣꯏꯗꯅꯃꯛꯀꯤ ꯑꯦꯄ꯭ꯔꯤꯜ ꯃꯦ ꯁ꯭ꯋꯥꯏꯗꯗꯤ ꯂꯣꯛ ꯁꯚꯥꯒꯤ ꯏꯂꯦꯛꯁꯟ ꯇꯧꯔꯛꯀꯅꯤ꯫ ꯑꯗꯨꯕꯨ ꯃꯅꯤꯄꯨꯔꯒꯤ ꯁꯤꯆꯨꯋꯦꯁꯟꯁꯦ, ꯂꯩꯔꯤꯕ ꯂꯥꯟ ꯑꯁꯤ ꯂꯣꯏꯗꯅꯗꯤ, ꯍꯥꯏꯔꯤꯕ ꯂꯩꯔꯤꯕ ꯏꯔꯥꯡꯁꯦ ꯂꯣꯏꯁꯤꯟꯗꯅꯗꯤ ꯏꯂꯦꯛꯁꯟ ꯄꯥꯡꯊꯣꯛꯄ ꯌꯥꯔꯣꯏ꯫ ꯄꯦꯁꯦꯟꯠꯁꯤꯡꯕꯨ ꯑꯁꯣꯏ ꯑꯉꯥꯝ ꯊꯣꯛꯇꯅ ꯀꯟꯅꯕ ꯍꯣꯠꯅꯗꯨꯅ ꯂꯥꯛꯂꯤꯕ ꯗꯣꯛꯇꯔ ꯑꯃꯗꯤ ꯅꯔꯁꯁꯤꯡꯗ ꯄꯦꯁꯦꯟꯠꯀꯤ ꯃꯤꯑꯣꯏꯁꯤꯡꯅ ꯑꯀꯤ ꯑꯈꯪ ꯄꯤꯔꯛꯄ ꯍꯥꯏꯕꯁꯤ ꯍꯤꯔꯝ ꯑꯁꯤꯗ ꯊꯕꯛ ꯇꯧꯔꯤꯕꯁꯤꯡ ꯃꯈꯥ ꯇꯥꯅ ꯊꯕꯛ ꯇꯧꯅꯤꯡꯕꯒꯤ ꯑꯄꯥꯝꯕ ꯂꯩꯇ꯭ꯔꯦ ꯍꯥꯏꯅ ꯖꯦꯅꯤꯝꯁ ꯁ꯭ꯇꯨꯗꯦꯟꯠ ꯑꯦꯁꯣꯁꯤꯌꯦꯁꯟꯒꯤ ꯄ꯭ꯔꯁꯤꯗꯦꯟꯠ ꯅꯤꯡꯊꯧꯖꯝ ꯗꯤꯅꯦꯁꯅ ꯐꯣꯡꯗꯣꯛꯈ꯭ꯔꯦ꯫ ꯋꯥꯐꯝ ꯑꯁꯤ ꯉꯁꯤ ꯖꯦꯅꯤꯝꯁꯀꯤ MS office ꯃꯃꯥꯡꯗ ꯆꯠꯊꯈꯤꯕ ꯋꯥꯀꯠ ꯃꯤꯐꯝ ꯑꯗꯨꯒ ꯃꯔꯤ ꯂꯩꯅꯅ ꯐꯣꯡꯗꯣꯛꯈꯤꯕꯅꯤ꯫ ꯗꯤꯅꯦꯁꯅ ꯍꯥꯏ, ꯃꯅꯤꯄꯨꯔꯗ ꯊꯣꯛꯄ ꯊꯧꯗꯣꯛ ꯋꯥꯊꯣꯛ ꯀꯌꯥꯗ ꯖꯦꯅꯤꯝꯁꯀꯤ ꯁ꯭ꯇꯥꯐ ꯈꯨꯗꯤꯡꯃꯛꯅ ꯑꯉꯝꯕ ꯃꯇꯦꯡ ꯀꯌꯥ ꯄꯥꯡꯗꯨꯅ ꯂꯥꯛꯈꯤ꯫ ꯃꯁꯤꯗ ꯅꯠꯇꯅ ꯄꯦꯁꯦꯟꯠꯁꯤꯡꯕꯨ ꯀꯗꯥꯏꯗ ꯁꯣꯏꯈꯤꯒꯗꯒꯦ ꯈꯟꯗꯨꯅ ꯂꯥꯛꯂꯤꯕ ꯗꯣꯛꯇꯔ, ꯅꯔꯁꯦꯁꯁꯤꯡꯗ ꯄꯦꯁꯦꯟꯠꯒꯤ ꯀꯥꯡꯕꯨꯅ ꯑꯀꯤ ꯑꯈꯪ ꯄꯤꯔꯛꯄ ꯑꯁꯤꯃꯛ ꯌꯥꯝꯅ ꯂꯥꯏꯕꯛ ꯊꯤꯕꯅꯤ꯫ ꯗꯣꯛꯇꯔ, ꯅꯔꯁ ꯑꯃꯠꯇꯅ ꯄꯦꯁꯦꯟꯠ ꯑꯃꯠꯇꯕꯨ ꯅꯠꯇ꯭ꯔꯒ ꯃꯤꯑꯣꯏ ꯑꯃꯕꯨ ꯃꯥꯡꯍꯟꯒꯦ ꯑꯃꯗꯤ ꯐꯠꯇꯕ ꯊꯣꯛꯍꯟꯒꯦ ꯍꯥꯏꯕꯒꯤ ꯋꯥꯈꯜꯂꯣꯟ ꯂꯩꯇꯦ ꯍꯥꯏꯅꯁꯨ ꯐꯣꯡꯗꯣꯛꯈꯤ꯫ ꯍꯟꯗꯛꯀꯤ ꯊꯣꯛꯂꯤꯕ ꯊꯧꯗꯣꯛ ꯑꯁꯤꯒꯤ ꯃꯇꯥꯡꯗ ꯑꯩꯈꯣꯏ ꯖꯦꯅꯤꯝꯁꯇ ꯂꯩꯔꯤꯕ ꯁꯥꯇ꯭ꯔꯁꯤꯡꯒꯤ ꯑꯣꯏꯅ ꯑꯩꯈꯣꯏꯒꯤ ꯃꯌꯥꯝꯗ ꯄꯤꯅꯤꯡꯕ ꯄꯥꯎꯖꯦꯜ ꯑꯃꯇꯪ ꯃꯌꯥꯝ ꯃꯦꯗꯤꯌꯥꯒꯤ ꯊꯣꯡꯅ ꯊꯝꯖꯒꯦ꯫ ꯑꯩꯈꯣꯏ ꯍꯧꯖꯤꯛ ꯂꯩꯔꯤꯕ ꯖꯦꯅꯤꯝꯁꯇ ꯂꯩꯔꯤꯕ ꯑꯩꯈꯣꯏꯒꯤ ꯑꯣꯖꯥꯁꯤꯡ ꯑꯃꯗꯤ ꯑꯩꯈꯣꯏꯒꯤ ꯁꯥꯇ꯭ꯔꯁꯤꯡ ꯄꯨꯟꯁꯤꯟꯅꯔꯀꯥꯟꯗ ꯍꯧꯔꯤꯕ ꯂꯩꯕꯥꯛ ꯏꯔꯥꯡ ꯀꯌꯥ ꯑꯃꯗ ꯑꯩꯈꯣꯏꯁꯦ ꯁꯔꯨꯛ ꯌꯥꯗꯨꯅ ꯃꯌꯥꯝꯒꯤ ꯃꯇꯦꯡ ꯀꯌꯥ ꯑꯃ ꯇꯧꯖꯗꯨꯅ ꯃꯌꯥꯝꯗ ꯀꯗꯥꯏꯗ ꯀꯩꯗ ꯑꯩꯈꯣꯏꯅ ꯃꯦꯟꯁꯤꯟꯕ ꯉꯝꯕ ꯂꯩꯕꯒꯦ ꯍꯥꯏꯕꯒꯤ ꯃꯌꯥꯝꯒꯤ ꯁꯦꯕꯥꯗ ꯑꯩꯈꯣꯏ ꯇꯧꯗꯨꯅ ꯂꯥꯛꯆꯕꯅꯤ꯫ ꯑꯗꯨꯛ ꯀꯨꯏꯅ ꯑꯩꯈꯣꯏꯅ ꯁꯦꯕꯥ ꯇꯧꯖꯔꯛꯄ ꯑꯁꯤꯗꯩꯗ ꯑꯩꯈꯣꯏ ꯀꯅꯥꯒꯨꯝꯕ ꯄꯦꯁꯦꯟ ꯑꯃꯠꯇꯕꯨ ꯅꯠꯇ꯭ꯔꯒꯅ ꯀꯅꯥꯒꯨꯝꯕ ꯃꯤꯑꯣꯏ ꯑꯃꯠꯇꯕꯨ ꯑꯩꯈꯣꯏꯅ ꯃꯥꯡꯍꯟꯒꯦ ꯅꯠꯇ꯭ꯔꯒꯅ ꯑꯩꯈꯣꯏ ꯃꯣꯏꯒꯤ ꯇ꯭ꯔꯤꯠꯃꯦꯟꯗꯨꯗ ꯑꯁꯣꯏꯕ ꯂꯩꯍꯜꯂꯒ ꯐꯠꯇꯕ ꯊꯣꯛꯍꯜꯂꯒꯦ ꯍꯥꯏꯕꯒꯤ ꯑꯩꯈꯣꯏꯒꯤ ꯏꯟꯇꯦꯟꯁꯟ ꯑꯝꯇ ꯂꯩꯈꯤꯕ ꯂꯩꯇꯦ꯫ ꯑꯩꯈꯣꯏꯅ ꯄꯥꯝꯖꯔꯤꯕꯗꯤ ꯂꯩꯔꯤꯕ ꯗꯣꯛꯇꯔ ꯍꯥꯏꯔꯤꯕ ꯁꯤꯟꯐꯝ ꯑꯁꯦ ꯑꯩꯈꯣꯏ ꯄꯣꯛꯄꯗꯒꯤ ꯗꯣꯛꯇꯔ ꯑꯣꯏꯔꯒ ꯄꯣꯛꯆꯔꯛꯄ ꯀꯅꯥꯝꯇ ꯅꯠꯇꯦ꯫ ꯑꯩꯈꯣꯏꯁꯦ ꯌꯥꯝꯅ ꯀꯟꯅ ꯍꯣꯠꯅꯖꯔꯒ ꯃꯌꯥꯝꯒꯤ ꯁꯦꯕꯥꯁꯦ ꯑꯩꯈꯣꯏ ꯊꯃꯣꯏ ꯁꯦꯡꯅ ꯇꯧꯖꯒꯦ ꯍꯥꯏꯕꯒꯤ ꯑꯗꯨꯒꯨꯝꯕ ꯋꯥꯈꯜꯂꯣꯟ ꯑꯃꯒ ꯂꯣꯏꯅꯅ ꯑꯩꯈꯣꯏ ꯉꯁꯤꯃꯛꯁꯨ ꯑꯩꯈꯣꯏ ꯁꯥꯇ꯭ꯔ ꯑꯣꯏꯅ ꯂꯩꯖꯔꯤꯕꯅꯤ꯫ ꯑꯁꯤꯒꯨꯝꯕ ꯃꯤꯑꯣꯏꯕꯒꯤ ꯄꯨꯟꯁꯤ ꯀꯟꯒꯦ ꯍꯥꯏꯗꯨꯅ ꯆꯪꯖꯔꯛꯂꯤꯕ ꯁꯥꯇ꯭ꯔꯁꯤꯡ ꯑꯩꯈꯣꯏꯒꯤ ꯃꯥꯡꯗ ꯑꯁꯤꯒꯨꯝꯕ ꯃꯌꯥꯝꯒꯤ ꯃꯤꯠꯌꯦꯡꯗ ꯗꯣꯛꯇꯔ ꯑꯩꯈꯣꯏꯕꯨ ꯑꯔꯥꯟꯕꯗ ꯇꯥꯅꯕ ꯃꯑꯣꯡꯗ ꯁꯤꯟꯕ ꯑꯃꯗꯤ ꯗꯣꯛꯇꯔ ꯑꯩꯈꯣꯏꯒꯤ ꯊꯕꯛ ꯊꯧꯔꯝꯁꯤꯡꯕꯨ ꯊꯥꯖꯕ ꯋꯥꯠꯂꯛꯄꯒꯤ ꯊꯧꯑꯣꯡ ꯀꯌꯥ ꯑꯃ ꯊꯣꯛꯆꯤꯜꯂꯛꯄ ꯑꯁꯤꯅ ꯑꯩꯈꯣꯏꯒꯤ ꯂꯩꯖꯔꯤꯕ ꯁꯥꯇ꯭ꯔꯁꯤꯡ ꯑꯁꯤꯗ ꯑꯗꯨꯛꯀꯤ ꯃꯇꯤꯛ ꯋꯥꯈꯜꯗ ꯅꯨꯡꯉꯥꯏꯇꯕ ꯑꯃꯗꯤ ꯑꯩꯈꯣꯏꯅ ꯇꯧꯖꯔꯤꯕ ꯁꯦꯕꯥ ꯑꯁꯤ ꯃꯤꯑꯣꯏꯕꯒꯤ ꯁꯦꯕꯥ ꯇꯧꯒꯦ ꯍꯥꯏꯅ ꯆꯪꯂꯛꯂꯤꯕ ꯑꯩꯈꯣꯏꯗꯗꯤ ꯑꯁꯤꯒꯨꯝꯕ ꯅꯨꯡꯉꯥꯏꯇꯕ ꯊꯧꯗꯣꯛꯁꯤꯡ ꯑꯁꯤ ꯎꯔꯒ ꯃꯈꯥ ꯇꯥꯅ ꯑꯩꯈꯣꯏ ꯃꯤꯑꯣꯏꯒꯤ ꯁꯦꯕꯥ ꯇꯧꯕꯁꯤ ꯁꯨꯃꯥꯏꯅ ꯑꯩꯈꯣꯏꯗ ꯁꯨꯝ ꯕ꯭ꯂꯦꯝ ꯇꯧꯒꯗꯕ ꯑꯣꯏꯕ ꯇꯥꯔꯒꯗꯤ ꯑꯩꯈꯣꯏꯁꯦ ꯁꯤꯟꯐꯝ ꯑꯁꯤ ꯊꯥꯗꯣꯛꯑꯁꯤꯔꯥ ꯍꯥꯏꯕꯒꯤ ꯋꯥꯈꯜ ꯐꯥꯎꯕ ꯑꯩꯈꯣꯏ ꯌꯧꯔꯛꯄ ꯀꯌꯥ ꯑꯃ ꯊꯦꯡꯅꯖꯩ꯫ ꯉꯁꯤ ꯐꯝꯈꯤꯕ ꯋꯥꯀꯠ ꯃꯤꯐꯝ ꯑꯗꯨꯒ ꯃꯔꯤ ꯂꯩꯅꯅ ꯒꯥꯏꯅꯤꯀꯣꯂꯣꯖꯤ ꯗꯤꯄꯥꯔꯠꯃꯦꯟꯠ ꯖꯦꯅꯤꯝꯁꯀꯤ ꯗꯣꯛꯇꯔ ꯃꯨꯇꯨꯝ ꯃꯇꯧ ꯂꯩꯕꯤ ꯆꯅꯨꯅ ꯐꯣꯡꯗꯣꯔꯛꯄꯗ, ꯗꯣꯛꯇꯔꯁꯤꯡꯅ ꯂꯥꯌꯦꯡꯕ ꯃꯇꯝꯗ ꯑꯁꯤ ꯑꯅꯥ ꯈꯨꯗꯣꯡꯊꯤꯕ ꯊꯣꯛꯇꯅꯕ ꯀꯗꯥꯏꯗ ꯁꯣꯏꯈꯤꯒꯗꯒꯦ ꯈꯟꯗꯨꯅ ꯋꯥꯅ ꯍꯣꯠꯅꯖꯔꯤꯕ ꯗꯣꯛꯇꯔ ꯅꯔꯁꯁꯤꯡꯗ ꯃꯔꯥꯜ ꯊꯥꯡꯖꯤꯟꯕ, ꯑꯀꯤ ꯑꯈꯪ ꯄꯤꯕ, ꯅꯝꯗꯨꯅ ꯁꯦꯜ ꯂꯧꯕꯇ ꯅꯠꯇꯅ ꯂꯥꯌꯦꯡꯕꯗ ꯑꯌꯦꯠꯄ ꯄꯤꯕꯒꯤ ꯊꯕꯛ ꯇꯧꯕꯤꯒꯅꯨ꯫ ꯂꯣꯏꯅꯅ ꯊꯥ ꯑꯁꯤꯒꯤ 2ꯗ ꯌꯥꯏꯔꯤꯄꯣꯛ ꯌꯥꯝꯕꯦꯝꯗꯒꯤ ꯅꯨꯄꯤ ꯑꯃ ꯑꯉꯥꯡ ꯎꯅꯕꯒꯤ ꯊꯧꯗꯣꯛꯇ ꯂꯩꯈꯤꯗꯕ ꯑꯁꯤꯃꯛ ꯊꯃꯣꯏ ꯁꯣꯛꯅ ꯅꯨꯡꯉꯥꯏꯇꯦ꯫ ꯊꯧꯗꯣꯛ ꯑꯁꯤꯒꯤ ꯃꯇꯥꯡꯗ ꯏꯃꯨꯡ ꯃꯅꯨꯡꯒꯤ ꯃꯤꯑꯣꯏꯁꯤꯡꯅ ꯗꯣꯛꯇꯔꯁꯤꯡꯅ ꯆꯦꯛꯁꯤꯟꯕ ꯋꯥꯠꯄꯗꯒꯤ ꯊꯧꯗꯣꯛ ꯑꯁꯤ ꯊꯣꯛꯂꯛꯄꯅꯤ ꯍꯥꯏꯗꯨꯅ ꯗꯣꯛꯇꯔꯁꯤꯡꯗ ꯃꯔꯥꯜ ꯁꯤꯕꯒꯤ ꯊꯧꯑꯣꯡ ꯑꯁꯤ ꯌꯥꯅꯤꯡꯗꯦ ꯍꯥꯏꯅꯁꯨ ꯐꯣꯡꯗꯣꯛꯈꯤ꯫ ꯑꯁꯤ ꯑꯅꯥ ꯅꯠꯇ꯭ꯔꯒꯅ ꯈꯨꯗꯣꯡꯊꯤꯕ, ꯑꯅꯥꯕ ꯌꯦꯡꯕ ꯃꯇꯝꯗ ꯊꯣꯛꯂꯛꯄ ꯈꯨꯗꯣꯡꯊꯤꯕ ꯃꯌꯥꯝꯁꯤꯡ ꯊꯣꯛꯂꯛꯄ ꯃꯇꯝꯗ ꯌꯦꯡꯕꯤꯔꯤꯕ, ꯁꯦꯕꯥ ꯇꯧꯖꯔꯤꯕ ꯗꯣꯛꯇꯔ ꯑꯃꯗꯤ ꯅꯔꯁꯁꯤꯡꯗ ꯃꯔꯥꯜ ꯊꯥꯖꯤꯟꯕꯤꯗꯨꯅ ꯑꯀꯤꯕ ꯄꯤꯕ, ꯅꯝꯗꯨꯅ ꯄꯩꯁꯥ ꯂꯧꯊꯣꯛꯄ, ꯑꯅꯥꯕ ꯌꯦꯡꯕꯗ ꯑꯌꯦꯠꯄ ꯄꯤꯕꯤꯕ, ꯑꯁꯤꯒꯨꯝꯕ ꯃꯌꯥꯝꯁꯤꯡ ꯑꯁꯤ ꯇꯣꯛꯄꯤꯌꯨ ꯍꯥꯏꯖꯕꯅꯤ꯫ ꯏꯀꯨꯏ ꯀꯨꯏꯗꯕꯤꯗ ꯌꯥꯏꯔꯤꯄꯣꯛ ꯌꯥꯝꯕꯦꯝꯗꯒꯤ ꯃꯤꯔꯣꯟꯕꯤ ꯅꯨꯄꯤ ꯑꯃ ꯂꯩꯈꯤꯗꯦ꯫ ꯑꯁꯤꯒꯨꯝꯕ ꯊꯧꯗꯣꯛ ꯃꯌꯥꯝ ꯑꯁꯤ ꯊꯣꯛꯂꯛꯄ ꯃꯇꯝꯗ ꯁꯦꯕꯥ ꯇꯧꯖꯔꯤꯕ ꯗꯣꯛꯇꯔ ꯑꯃꯗꯤ ꯅꯔꯁꯦꯁ ꯃꯌꯥꯝ ꯄꯨꯝꯅꯃꯛ ꯊꯃꯣꯏ ꯁꯣꯛꯅ ꯑꯩꯈꯣꯏꯁꯨ ꯅꯨꯡꯉꯥꯏꯇꯕ ꯐꯥꯎꯖꯔꯤꯕꯅꯤ꯫ ꯅꯨꯡꯉꯥꯏꯇ꯭ꯔꯤꯕꯁꯤꯡ ꯑꯁꯤꯒꯤ ꯃꯊꯛꯁꯤꯗ ꯐꯦꯃꯤꯂꯤꯒꯤ ꯔꯤꯄ꯭ꯔꯖꯦꯟꯇꯦꯇꯤꯚꯁꯤꯡꯅꯤ ꯍꯥꯏꯅ ꯂꯥꯛꯄꯤꯔꯝꯕ ꯃꯤꯑꯣꯏꯁꯤꯡꯅ ꯁꯤꯔꯤꯕ ꯑꯁꯤ ꯗꯣꯛꯇꯔ ꯑꯃꯗꯤ ꯅꯔꯁꯦꯁꯁꯤꯡꯅ ꯆꯦꯛꯁꯤꯟꯗꯕꯗꯒꯤ, ꯊꯧꯑꯣꯏꯗꯕꯗꯒꯤ ꯊꯣꯛꯄꯅꯤ ꯍꯥꯏꯕꯒꯤ ꯃꯔꯥꯜ ꯅꯪꯁꯤꯟꯕꯤꯔꯝꯃꯤ꯫ ꯑꯗꯨꯒ ꯄꯣꯁꯃꯣꯔꯇꯦꯝꯗꯨ ꯇꯧꯗꯨꯅ ꯀꯔꯤ ꯃꯔꯝꯒꯤ ꯊꯣꯛꯂꯤꯕꯅꯣ ꯍꯥꯏꯕꯒꯤ ꯊꯤꯖꯤꯟꯁꯤ ꯍꯥꯏꯕꯒꯤ ꯃꯍꯨꯠꯇ ꯂꯥꯏꯕꯛ ꯊꯤꯕꯗꯤ ꯄꯩꯁꯥ ꯄꯤꯌꯨ ꯍꯥꯏꯅ ꯃꯟꯇꯤꯛꯅꯕꯤꯔꯝꯃꯤ꯫ ꯍꯥꯏꯈꯤꯕ ꯄꯩꯁꯥ ꯃꯃꯜꯗꯒꯤ ꯁꯤꯀꯤ ꯑꯃꯠꯇ ꯇꯥꯔꯣꯏ ꯍꯥꯏꯕ ꯍꯥꯏꯕꯤꯔꯝꯃꯤ꯫ ꯅꯤꯡꯁꯤꯡꯕ ꯌꯥꯏ, ꯈꯪꯃꯤꯟꯅꯕꯁꯨ ꯌꯥꯏ, ꯏꯟꯗꯤꯌꯥꯗ ꯃꯦꯇꯔꯅꯦꯜ ꯃꯣꯔꯇꯥꯂꯤꯇꯤ ꯔꯦꯠ, ꯍꯥꯏꯕꯗꯤ ꯅꯨꯄꯤ ꯑꯣꯏꯕꯤ ꯑꯃꯅ ꯃꯤꯔꯣꯟꯕ ꯃꯇꯝꯗ ꯊꯦꯡꯅꯕ ꯁꯤꯕꯒꯤ ꯆꯥꯡ ꯑꯁꯤ ꯅꯨꯄꯤ ꯂꯥꯈ 5, ꯂꯥꯈ 1ꯗ ꯅꯨꯄꯤ 250ꯗꯤ ꯁꯣꯏꯗꯅꯃꯛꯀꯤ ꯁꯤꯒꯅꯤ ꯍꯥꯏꯕꯁꯤ ꯄꯥꯅꯔꯤꯕꯅꯤ꯫ ꯅꯥꯀꯜ ꯑꯃꯔꯣꯝꯗ ꯗꯣꯛꯇꯔ ꯑꯃꯗꯤ ꯅꯔꯁꯁꯤꯡꯗ ꯑꯀꯤ ꯑꯈꯪ ꯄꯤꯔꯛꯄꯗ ꯅꯠꯇꯅ ꯗꯣꯛꯇꯔꯁꯤꯡꯕꯨ ꯂꯥꯟꯅ ꯃꯤꯌꯥꯝꯗ ꯁꯟꯗꯣꯛꯂꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯂꯗꯨꯅ ꯊꯥ ꯑꯁꯤꯒꯤ 7 ꯑꯃꯗꯤ 8ꯗ OPD ꯑꯃꯗꯤ ꯑꯣꯄꯔꯦꯁꯟ ꯊꯤꯌꯦꯇꯔ ꯅꯨꯃꯤꯠ ꯅꯤꯅꯤ ꯊꯕꯛ ꯂꯦꯞꯂꯒꯅꯤ ꯍꯥꯏꯔꯦ꯫ ꯊꯥ ꯑꯁꯤꯒꯤ ꯂꯥꯛꯂꯤꯕ 26 ꯐꯥꯎꯕꯒꯤ ꯃꯅꯨꯡꯗ ꯃꯤꯇꯩ ꯃꯩꯇꯩꯅ ST list ꯆꯟꯅꯕꯒꯤ ꯔꯤꯀꯃꯦꯟꯗꯦꯁꯟ ꯊꯥꯕꯤꯅꯕ ꯃꯤꯇꯩ ꯃꯩꯇꯩ ꯇ꯭ꯔꯥꯏꯕ ꯌꯨꯅꯤꯌꯟꯒꯤ ꯃꯥꯏꯀꯩꯗꯒꯤ ꯂꯩꯕꯥꯛꯀꯤ ꯄꯨꯛꯅꯤꯡ ꯆꯤꯡꯁꯤꯜꯂꯛꯂꯤ꯫ ꯋꯥꯐꯝ ꯑꯁꯤ ꯋꯥꯡꯈꯩ ꯈꯨꯅꯧꯗ ꯂꯩꯕ ꯃꯤꯇꯩ ꯃꯩꯇꯩ ꯇ꯭ꯔꯥꯏꯕ ꯌꯨꯅꯤꯌꯟꯒꯤ ꯑꯣꯐꯤꯁꯇ ꯄꯥꯡꯊꯣꯛꯈꯤꯕ ꯄꯥꯎꯃꯤꯁꯤꯡ ꯎꯅꯕꯗ ꯌꯨꯅꯤꯌꯟ ꯑꯁꯤꯒꯤ ꯋꯤꯃꯦꯟ ꯋꯤꯡꯒꯤ ꯀꯟꯚꯦꯅꯔ ꯔꯨꯄꯟꯖꯂꯤꯅ ꯐꯣꯡꯗꯣꯛꯈꯤꯕꯅꯤ꯫ ꯃꯍꯥꯛꯅ ꯍꯥꯏ, ꯃꯤꯇꯩ ꯃꯩꯇꯩꯕꯨ ꯁꯦꯗꯨꯜ ꯇ꯭ꯔꯥꯏꯕꯀꯤ ꯂꯤꯁ ꯆꯟꯅꯕꯒꯤꯗꯃꯛ ꯔꯤꯀꯃꯦꯟꯗꯦꯁꯟ ꯊꯥꯕꯤꯌꯨ ꯍꯥꯏꯅ ꯃꯥꯏꯀꯩ ꯀꯌꯥꯗꯒꯤ ꯇꯛꯁꯤꯟꯈꯤꯕ ꯃꯇꯝꯗ ꯂꯩꯉꯥꯛꯅ ꯆꯍꯤ 1ꯒꯤ ꯃꯇꯝ ꯁꯥꯡꯗꯣꯛꯅꯕ ꯈꯪꯍꯟꯈꯤꯕꯅꯤ꯫ ꯂꯩꯉꯥꯛꯅ ꯈꯪꯍꯜꯂꯛꯄꯒꯤ ꯃꯇꯨꯡ ꯏꯟꯅ ꯍꯥꯏꯔꯤꯕ ꯔꯤꯀꯃꯦꯟꯗꯦꯁꯟ ꯊꯥꯕꯒꯤ ꯋꯥꯐꯝ ꯑꯁꯤ ꯃꯤꯌꯥꯝꯅ ꯁꯥꯡꯗꯣꯛꯈꯤꯕꯅꯤ꯫ ꯑꯗꯨꯃꯛꯄꯨ ꯂꯩꯉꯥꯛꯅ ꯆꯍꯤ 1ꯒꯤ ꯃꯇꯝ ꯁꯥꯡꯗꯣꯛꯈꯤꯕ ꯑꯁꯤ ꯍꯟꯗꯛ ꯂꯥꯛꯂꯤꯕ ꯊꯥ ꯑꯁꯤꯒꯤ ꯇꯥꯡ 26ꯇ ꯆꯍꯤ 1 ꯃꯄꯨꯡ ꯐꯥꯔꯒꯅꯤ꯫ ꯍꯥꯏꯔꯤꯕ ꯃꯇꯝ ꯑꯁꯤ ꯐꯥꯎꯕꯒꯤ ꯃꯅꯨꯡꯗ ꯂꯩꯉꯥꯛꯅ ꯃꯤꯌꯥꯝꯗ ꯊꯝꯂꯤꯕ ꯋꯥꯐꯝ ꯃꯤꯇꯩ ꯃꯩꯇꯩꯕꯨ STꯒꯤ ꯂꯤꯁꯇ ꯆꯟꯕꯒꯤ ꯔꯤꯀꯃꯦꯟꯗꯦꯁꯟ ꯑꯁꯤ ꯊꯥꯅꯕ ꯍꯣꯠꯅꯒꯅꯤ ꯍꯥꯏꯕꯒꯤ ꯊꯥꯖꯕꯁꯨ ꯌꯨꯅꯤꯌꯟꯒꯤ ꯃꯥꯏꯀꯩꯗ ꯂꯩ꯫ ꯃꯤꯌꯥꯝꯅ ꯊꯥꯖꯔꯤꯕ ꯑꯁꯤꯃꯛ ꯂꯩꯉꯥꯛꯅ ꯊꯕꯛꯇ ꯑꯣꯟꯊꯣꯛꯄꯤꯔꯛꯅꯕ ꯋꯥꯐꯝ ꯊꯝꯈꯤ꯫ ꯂꯣꯏꯅꯅ ꯀꯔꯤꯒꯨꯝꯕ ꯊꯕꯛꯇ ꯑꯣꯟꯊꯣꯔꯛꯇꯕ ꯇꯥꯔꯕꯗꯤ ST list ꯆꯟꯅꯕꯒꯤ ꯃꯤꯁ ꯀꯣꯜ ꯀꯦꯝꯄꯦꯟꯗ ꯃꯤꯁ ꯀꯣꯜ ꯄꯤꯔꯛꯈꯤꯕ ꯃꯤꯑꯣꯏ ꯂꯥꯈ 9 ꯔꯣꯝꯒꯤ ꯁꯛꯇꯝ ꯂꯥꯛꯀꯗꯧꯔꯤꯕ ꯏꯂꯦꯛꯁꯟꯁꯤꯡꯗ ꯃꯃꯤ ꯇꯥꯔꯛꯑꯣꯏ ꯍꯥꯏꯅꯤꯡꯉꯥꯏ ꯂꯩꯇꯦ ꯍꯥꯏꯕ ꯋꯥꯐꯝꯁꯨ ꯐꯣꯡꯗꯣꯛꯈꯤ꯫ ꯃꯤꯑꯣꯏ ꯂꯥꯈ 9 ꯍꯦꯟꯕꯅ ꯑꯩꯈꯣꯏꯒꯤ ꯔꯥꯏꯠ ꯃꯠꯇꯨꯅ ꯊꯝꯕꯁꯤ ꯌꯥꯅꯤꯡꯗꯦ ꯍꯥꯏꯗꯨꯅ ꯃꯤꯇꯩꯕꯨ ST list ꯆꯜꯍꯟꯒꯗꯕꯅꯤ ꯍꯥꯏꯗꯨꯅ ꯃꯁꯥꯅ ꯌꯥꯅ ꯃꯤꯁ ꯀꯣꯜ ꯄꯤꯔꯛꯈ꯭ꯔꯕ ꯃꯤꯑꯣꯏꯁꯤꯡ ꯑꯗꯨꯒꯤ ꯍꯛ ꯃꯠꯄ ꯌꯥꯔꯣꯏ ꯍꯥꯏꯕꯁꯤꯒꯤ ꯆꯞ ꯆꯥꯕ ꯄꯥꯎꯈꯨꯝ ꯂꯥꯛꯀꯗꯧꯔꯤꯕ ꯏꯂꯦꯛꯁꯟꯁꯤꯡꯗ ꯁꯨꯡꯁꯣꯏ ꯁꯣꯏꯗꯅ ꯃꯃꯤ ꯇꯥꯔꯛꯂꯣꯏ ꯍꯥꯏꯅꯤꯡꯉꯥꯏ ꯂꯩꯇꯦ꯫ ꯃꯅꯤꯄꯨꯔꯒꯤ ꯁꯛꯅꯥꯏꯔꯕ ꯀꯝꯃꯨꯅꯤꯁꯠꯀꯤ ꯂꯨꯆꯤꯡꯕ ꯑꯃꯁꯨ ꯑꯣꯏꯔꯝꯕ ꯀꯣꯝꯔꯦꯗ ꯐꯩꯔꯣꯏꯖꯝ ꯄꯔꯤꯖꯠ ꯂꯩꯈꯤꯗꯕꯒꯤ 9ꯁꯨꯕ ꯅꯤꯡꯁꯤꯡ ꯀꯨꯝꯑꯣꯟꯒꯤ ꯊꯧꯔꯝ ꯉꯁꯤ ꯂꯝꯗꯥꯏꯗ ꯂꯩꯕ ꯏꯔꯥꯋꯠ ꯃꯦꯃꯣꯔꯤꯌꯦꯜ ꯍꯣꯜꯗ ꯐꯩꯔꯣꯏꯖꯝ ꯄꯔꯤꯖꯠ ꯃꯦꯃꯣꯔꯤꯌꯦꯜ ꯇ꯭ꯔꯁꯠ ꯑꯃꯗꯤ ꯂꯝꯂꯥꯏ ꯂꯣꯀꯦꯜ ꯀꯥꯎꯟꯁꯤꯜ CPIꯒ ꯈꯨꯠꯁꯝꯅꯗꯨꯅ ꯄꯥꯡꯊꯣꯛꯈ꯭ꯔꯦ꯫ ꯊꯧꯔꯝ ꯑꯗꯨꯗ CPIꯒꯤ ꯀꯟꯇ꯭ꯔꯣꯜ ꯀꯃꯤꯁꯟ ꯆꯦꯌꯔꯃꯦꯟ L ꯏꯕꯣꯌꯥꯏꯃ, CPIꯒꯤ national control ꯀꯃꯤꯁꯟꯒꯤ doctor M ꯅꯔꯥ, CPI Manipur state ꯀꯥꯎꯟꯁꯤꯜꯒꯤ ꯁꯦꯀ꯭ꯔꯦꯇꯔꯤ L ꯁꯣꯇꯤꯟ ꯀꯨꯃꯥꯔ ꯑꯃꯗꯤ ꯂꯨꯞ ꯑꯁꯤꯒꯤ ꯃꯔꯨꯑꯣꯏꯕ ꯊꯧꯃꯤ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ CPI Manipur state ꯀꯥꯎꯟꯁꯤꯜꯒꯤ ꯍꯥꯟꯅꯒꯤ ꯁꯦꯀ꯭ꯔꯦꯇꯔꯤ ꯂꯥꯏꯁ꯭ꯔꯝ ꯁꯣꯇꯤꯟ ꯀꯨꯃꯥꯔꯅ ꯐꯣꯡꯗꯣꯔꯛꯄꯗ, ꯂꯩꯈꯤꯗ꯭ꯔꯕ ꯄꯔꯤꯖꯠꯀꯤ ꯃꯥꯄꯜꯂꯛ ꯁꯨꯕ ꯅꯤꯡꯁꯤꯡ ꯀꯨꯝꯑꯣꯟ ꯑꯁꯤ ꯂꯩꯈꯤꯗ꯭ꯔꯕ ꯑꯁꯤꯅ ꯃꯁꯥꯅ ꯂꯤꯡꯈꯠꯄꯤꯔꯝꯕ ꯏꯔꯥꯋꯠ ꯃꯦꯃꯣꯔꯤꯌꯦꯜ ꯍꯣꯜ ꯑꯁꯤꯗ ꯄꯥꯡꯊꯣꯛꯄꯅꯤ꯫ ꯃꯍꯥꯛꯅ ꯍꯤꯡꯂꯤꯉꯩ ꯃꯇꯝꯗꯒꯤ ꯍꯧꯗꯨꯅ ꯃꯅꯤꯄꯨꯔꯒꯤ ꯄꯨꯋꯥꯔꯤꯒꯤ ꯂꯨꯔꯕ ꯇꯥꯡꯀꯛ ꯀꯌꯥꯗ ꯑꯃꯗꯤ ꯃꯅꯤꯄꯨꯔꯒꯤ ꯑꯄꯨꯟꯕꯒꯤ ꯁꯛꯇꯝ ꯀꯟꯅꯕ ꯍꯣꯠꯅꯕꯗ ꯂꯥꯟꯊꯦꯡꯅꯈꯤꯕ ꯂꯨꯆꯤꯡꯕ ꯍꯤꯖꯝ ꯏꯔꯥꯋꯠꯀꯤ ꯂꯨꯆꯤꯡ ꯃꯈꯥꯗ ꯂꯝꯂꯥꯏ ꯃꯥꯏꯀꯩꯗꯒꯤ ꯃꯤꯌꯥꯝꯅ ꯑꯆꯧꯕ ꯊꯧꯗꯥꯡ ꯀꯌꯥ ꯂꯧꯈꯤ꯫ ꯂꯣꯏꯅꯅ ꯐꯩꯔꯣꯏꯖꯝ ꯄꯔꯤꯖꯠ ꯀꯝꯃꯨꯅꯤꯁꯠ ꯄꯥꯔꯇꯤ ꯑꯣꯐ ꯏꯟꯗꯤꯌꯥ, CPIꯒꯤ ꯂꯨꯆꯤꯡꯕ ꯃꯤꯑꯣꯏ ꯑꯃ ꯑꯣꯏꯔꯝꯕꯇ ꯅꯠꯇꯅ ꯃꯅꯤꯄꯨꯔꯒꯤ ꯄꯨꯋꯥꯔꯤꯗ ꯑꯍꯣꯡꯕ ꯑꯃ ꯄꯨꯔꯛꯅꯕ ꯍꯣꯠꯅꯕꯗ ꯑꯆꯧꯕ ꯊꯧꯗꯥꯡ ꯀꯌꯥ ꯂꯧꯈꯤꯕ ꯀꯥꯎꯕ ꯉꯝꯂꯔꯣꯏꯗꯕ ꯃꯤꯁꯛ ꯑꯃꯅꯤ꯫ ꯃꯅꯤꯄꯨꯔꯕꯨ ꯁ꯭ꯇꯦꯠꯍꯨꯗ ꯐꯪꯅꯕ ꯍꯣꯠꯅꯕ ꯑꯃꯗꯤ ꯃꯩꯇꯩꯂꯣꯟꯕꯨ ꯅꯤꯄꯥꯟꯁꯨꯕ ꯊꯥꯛꯇ ꯄꯨꯈꯠꯇꯨꯅ ꯍꯣꯠꯅꯈꯤꯕ ꯑꯃꯗꯤ ꯀꯪꯂꯥꯗ ꯂꯩꯔꯝꯕ ꯑꯁꯥꯝ ꯔꯥꯏꯐꯜꯁ ꯂꯧꯊꯣꯛꯅꯕ ꯍꯣꯠꯅꯕꯗ ꯑꯆꯧꯕ ꯊꯧꯗꯥꯡ ꯀꯌꯥ ꯂꯧꯈꯤꯕ ꯃꯤꯁꯛ ꯑꯃꯁꯨꯅꯤ ꯍꯥꯏꯈꯤ꯫ ꯉꯁꯤ ꯃꯥꯔꯆꯀꯤ ꯇꯥꯔꯤꯛ 6ꯁꯤ ꯂꯩꯈꯤꯗ꯭ꯔꯕ ꯀꯣꯝꯔꯦꯗ ꯀꯩꯔꯣꯏꯖꯝ ꯄꯔꯤꯖꯥꯠꯀꯤ ꯂꯩꯈꯤꯗꯕ 9ꯁꯨꯕ ꯆꯍꯤꯒꯤ ꯅꯤꯡꯁꯤꯡ ꯊꯧꯔꯝ ꯃꯥꯅ ꯂꯤꯡꯈꯠꯄꯤꯔꯝꯕ ꯏꯔꯥꯕꯣꯠ ꯄꯥꯔꯛ ꯑꯁꯤꯗ ꯄꯥꯡꯊꯣꯛꯂꯤ꯫ ꯃꯅꯤꯄꯨꯔꯒꯤ ꯄꯨꯋꯥꯔꯤꯒꯤ ꯂꯨꯔꯕ ꯇꯥꯡꯀꯛ ꯀꯌꯥꯗ ꯃꯅꯤꯄꯨꯔꯒꯤ ꯑꯄꯨꯟꯕꯒꯤ ꯁꯛꯇꯝ ꯀꯟꯅꯅꯕ ꯍꯣꯠꯅꯕꯗ ꯌꯥꯝ ꯊꯧꯅꯥ ꯂꯩꯅ ꯊꯦꯡꯅꯈꯤꯕ ꯀꯣꯝꯔꯦꯗ ꯏꯔꯥꯕꯣꯠꯀꯤ ꯂꯝꯖꯤꯡ ꯃꯈꯥꯗ ꯂꯝꯂꯥꯏ ꯃꯥꯏꯀꯩ ꯑꯁꯤ ꯈ꯭ꯋꯥꯏꯗꯒꯤ ꯑꯆꯧꯕ ꯔꯣꯜ ꯑꯃ ꯂꯧꯕꯅꯤ꯫ ꯑꯗꯨꯒ ꯁꯣꯛ 1948ꯒꯤ ꯁꯦꯞꯇꯦꯝꯕꯔꯒꯤ ꯇꯥꯔꯤꯛ 21ꯗ ꯁꯛꯇꯝ ꯀꯟꯅꯅꯕꯒꯤ ꯆꯪꯁꯤꯟꯈꯤꯕ ꯈꯣꯡꯖꯪ ꯑꯗꯣ, ꯃꯗꯨꯗ ꯂꯝꯂꯥꯏ ꯃꯥꯏꯀꯩꯒꯤ ꯄ꯭ꯔꯖꯥ ꯃꯤꯌꯥꯝꯅ ꯈ꯭ꯋꯥꯏꯗꯒꯤ ꯆꯥꯎꯔꯕ ꯊꯧꯗꯥꯡ ꯀꯌꯥ ꯑꯃ ꯂꯧ, ꯑꯄꯨꯟꯕꯒꯤ ꯁꯛꯇꯝ ꯀꯟꯈꯤ꯫ ꯃꯅꯤꯄꯨꯔ ꯃꯤꯌꯥꯝꯒꯤ ꯃꯔꯝꯗ ꯏꯟꯗꯤꯌꯥ ꯂꯩꯉꯥꯛꯅ ꯈꯪꯕ ꯋꯥꯠꯄꯗꯒꯤ ꯏꯔꯥꯡ ꯑꯁꯤꯒꯤ ꯋꯥꯔꯣꯏꯁꯤꯟ ꯄꯨꯔꯛꯅꯕ ꯍꯣꯠꯅꯗꯕꯅꯤ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤꯅ ꯐꯣꯡꯗꯣꯛꯈ꯭ꯔꯦ꯫ ꯋꯥꯐꯝ ꯑꯁꯤ ꯉꯔꯥꯡ ꯂꯝꯂꯥꯏ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯂꯝꯂꯥꯏꯗ ꯂꯩꯕ ꯔꯤꯂꯤꯐ ꯀꯦꯝꯞꯇ ꯄꯥꯡꯊꯣꯛꯈꯤꯕ ꯃꯍꯥꯛꯀꯤ ꯂꯥꯏꯔꯤꯛ ꯌꯦꯟꯊꯣꯛꯄ ꯑꯃꯁꯨꯡ ꯈꯟꯅ ꯅꯩꯅꯕꯒꯤ ꯊꯧꯔꯝ ꯑꯃꯗ ꯃꯍꯥꯛꯅ ꯐꯣꯡꯗꯣꯛꯈꯤꯕꯅꯤ꯫ ꯍꯔꯦꯁꯣꯔꯅ ꯍꯥꯏ, ꯑꯩꯈꯣꯏꯅ ꯅꯣꯡꯆꯨꯞꯀꯤ ꯋꯥꯈꯜꯂꯣꯟꯒꯤ ꯃꯇꯧ ꯇꯝꯅꯕ ꯍꯣꯠꯅꯕꯗ ꯅꯣꯡꯄꯣꯛꯂꯣꯝꯒꯤ ꯏꯁꯥꯒꯤ ꯆꯠꯅꯕꯤ ꯀꯥꯎꯊꯣꯛꯄꯒꯤ ꯃꯑꯣꯡꯗ ꯆꯠꯂꯨꯕꯗ ꯇꯣꯉꯥꯟ ꯇꯣꯉꯥꯟꯕ ꯂꯥꯏꯔꯤꯛꯁꯤꯡ ꯄꯥꯔꯨꯕꯗꯒꯤ ꯈꯪꯕ ꯉꯝꯈꯤ꯫ ꯃꯅꯤꯄꯨꯔꯗ ꯉꯁꯤ ꯊꯣꯛꯂꯤꯕ ꯊꯧꯗꯣꯛ ꯑꯁꯤ ꯃꯅꯤꯄꯨꯔꯒꯤ ꯄꯨꯋꯥꯔꯤ ꯑꯁꯤ ꯏꯟꯗꯤꯌꯥꯒꯤ ꯄꯨꯋꯥꯔꯤꯒꯤ ꯁꯔꯨꯛ ꯑꯃ ꯑꯣꯏꯅ ꯌꯥꯎꯗꯕ ꯑꯃꯗꯤ ꯈꯥ ꯅꯣꯡꯄꯣꯛ ꯊꯪꯕ ꯑꯦꯁꯤꯌꯥꯒꯤ ꯄꯨꯋꯥꯔꯤꯒꯤ ꯁꯔꯨꯛꯇ ꯑꯣꯏꯅ ꯌꯥꯎꯕ ꯑꯁꯤꯅꯅꯤ꯫ ꯃꯔꯝ ꯑꯗꯨꯅ ꯏꯟꯗꯤꯌꯥꯅ ꯃꯅꯤꯄꯨꯔꯒꯤ ꯄꯨꯋꯥꯔꯤ ꯑꯁꯤ ꯀꯔꯤꯅꯣ ꯈꯪꯗꯕꯅꯤ ꯍꯥꯏꯔꯦ꯫ ꯃꯅꯤꯄꯨꯔꯒꯤ ꯄꯨꯋꯥꯔꯤ ꯈꯪꯗꯕ ꯃꯈꯣꯏꯅ ꯃꯅꯤꯄꯨꯔꯗ ꯊꯣꯛꯂꯤꯕ ꯏꯔꯥꯡ ꯑꯁꯤ ꯂꯨꯝꯅ ꯂꯧꯗꯦ ꯍꯥꯏꯕꯗ ꯂꯥꯜꯂꯣꯏ꯫ ꯍꯧꯖꯤꯛ ꯊꯣꯛꯂꯤꯕ ꯋꯥꯊꯣꯛ ꯑꯁꯤ ꯃꯁꯤꯒꯤ ꯃꯃꯤ ꯇꯥꯈꯤ ꯍꯥꯏꯅꯁꯨ ꯐꯣꯡꯗꯣꯛꯈꯤ꯫ ꯐꯣꯡꯅ ꯀꯔꯤꯗ ꯀꯔꯥꯗ ꯍꯧꯖꯤꯛ ꯚꯣꯠꯇꯤ ꯂꯦꯞꯅꯤꯡꯉꯒ ꯚꯣꯠ ꯂꯦꯞꯄꯗꯤ ꯌꯥꯗꯕ, ꯚꯣꯠꯀꯤꯅꯦꯅ ꯍꯥꯏꯕꯗꯤ ꯌꯥꯗꯗꯅ ꯇꯧꯁꯤꯟꯅꯔꯒ ꯀꯣꯏꯆꯠ ꯆꯠꯂꯒ ꯇꯤꯚꯤꯗ ꯋꯥ ꯈꯔ ꯉꯥꯡ ꯑꯃ ꯍꯥꯏꯅ ꯑꯩꯈꯣꯏ ꯍꯥꯏꯖꯤꯜꯂꯒ ꯅꯄꯥꯗ ꯍꯥꯏꯕꯤꯔꯝꯃꯕꯅꯤꯅ ꯊꯕꯛꯇꯤ ꯑꯝꯇ ꯍꯦꯛ ꯇꯧꯗꯕ ꯅꯨꯄꯥ ꯑꯃꯈꯛ ꯂꯩꯔꯤ, ꯃꯃꯤꯡꯗꯤ ꯄꯟꯖꯅꯤꯡꯗ꯭ꯔꯦ꯫ ꯊꯕꯛꯇꯤ ꯑꯝꯇ ꯍꯦꯛ ꯇꯧꯗꯕ, ꯇꯤꯚꯤꯗ ꯄꯨꯝꯅꯃꯛ ꯊꯣꯛꯄ, ꯑꯃꯗ ꯑꯃꯗ ꯊꯣꯛꯄ, ꯑꯩꯅ ꯑꯗꯨ ꯍꯥꯏꯔꯝꯃꯕꯅꯤ, ꯑꯗꯨ ꯍꯥꯏꯔꯝꯃꯕꯅꯦꯅ ꯃꯥꯅ ꯍꯥꯏꯔꯝꯕ ꯃꯌꯥꯝꯁꯦ ꯑꯩꯈꯣꯏ ꯍꯧꯖꯤꯛ ꯂꯦꯡꯁꯤꯜꯂꯤꯑꯕ꯫ ꯑꯗꯨ ꯎꯅꯔꯝꯃꯕꯅꯤ, ꯑꯗꯨ ꯍꯥꯏꯕꯤꯔꯝꯃꯕꯅꯤ, ꯑꯗꯨ ꯇꯧꯔꯝꯃꯕꯅꯤ꯫ ꯃꯥꯅ ꯍꯥꯏꯔꯝꯕ ꯃꯌꯥꯝꯁꯤꯗ ꯀꯔꯝꯕ ꯊꯕꯛ ꯑꯣꯏꯈ꯭ꯔꯒꯦ ꯑꯗꯨꯗꯤ ꯑꯩꯈꯣꯏ ꯈꯪꯗꯦ꯫ ꯑꯗꯨꯅ ꯅꯄꯥꯗ ꯍꯥꯏꯕꯤꯔꯝꯃꯕꯅꯤ ꯑꯗꯨꯒꯤꯗ ꯄꯣꯂꯤꯇꯤꯛꯁ ꯇꯧꯕ, ꯄꯣꯂꯤꯇꯤꯛꯁ ꯅꯠꯇꯕꯗꯤ ꯁꯥꯕ, ꯑꯗꯨꯒꯨꯝꯕ ꯀꯥꯡꯕꯨ ꯑꯃꯁꯨ ꯍꯧꯖꯤꯛ ꯀꯣꯏꯆꯠ ꯆꯠꯂꯤ꯫ ꯃꯥꯂꯦꯝꯒꯤ ꯑꯏꯪ ꯑꯁꯥꯒꯤ ꯈꯜꯗ ꯑꯍꯣꯡꯕ ꯂꯥꯛꯄ ꯃꯔꯝꯅ ꯃꯐꯝ ꯑꯗꯨꯒ ꯆꯥꯟꯅꯗꯕ ꯃꯔꯨ ꯃꯔꯥꯡꯁꯤꯡ ꯂꯧꯃꯤꯁꯤꯡꯅ ꯁꯤꯖꯤꯟꯅꯔꯕꯗꯤ ꯃꯈꯣꯏꯒꯤ ꯁꯦꯟꯊꯣꯛꯇ ꯑꯃꯗꯤ ꯁꯦꯟꯃꯤꯠꯂꯣꯟꯗ ꯑꯀꯥꯏꯕ ꯀꯌꯥ ꯄꯤꯔꯛꯄ ꯌꯥꯏ ꯍꯥꯏꯅ ꯗꯤꯔꯦꯛꯇꯣꯔꯦꯠ ꯑꯣꯐ ꯑꯦꯒ꯭ꯔꯤꯀꯜꯆꯔ, ꯑꯦꯒ꯭ꯔꯤꯀꯜꯆꯔ ꯗꯤꯄꯥꯔꯠꯃꯦꯟꯠꯀꯤ ꯗꯤꯄꯨꯇꯤ ꯗꯤꯔꯦꯛꯇꯔ ꯑꯀꯣꯏꯖꯝ ꯆꯤꯇꯔꯟꯖꯟꯅ ꯐꯣꯡꯗꯣꯛꯈ꯭ꯔꯦ꯫ ꯋꯥꯐꯝ ꯑꯁꯤ ꯉꯁꯤ ꯁꯟꯖꯦꯟꯊꯣꯡꯗ ꯂꯩꯕ ꯐꯥꯔꯃꯔꯁ ꯇ꯭ꯔꯦꯅꯤꯡ ꯍꯣꯜꯗ ꯄꯥꯡꯊꯣꯛꯈꯤꯕ Interface Meeting of KVKs in Manipur with State Agriculture and Allied Department ꯃꯅꯤꯄꯨꯔꯒꯤ ꯍꯧꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯑꯦꯒ꯭ꯔꯤꯀꯜꯆꯔ ꯗꯤꯄꯥꯔꯠꯃꯦꯟꯠꯀꯤ ꯖꯣꯏꯟꯠ ꯁꯦꯀ꯭ꯔꯦꯇꯔꯤ ꯑꯦꯜ ꯒꯤꯠꯆꯟꯗ꯭ꯔ, ICAR ꯏꯝꯐꯥꯜꯒꯤ ꯄ꯭ꯔꯤꯟꯁꯤꯄꯥꯜ ꯁꯥꯏꯟꯇꯤꯁ ꯗꯣꯛꯇꯔ ꯑꯦꯜ ꯃꯦꯘꯆꯟꯗ꯭ꯔ, ꯑꯦꯒ꯭ꯔꯤꯀꯜꯆꯔ ꯗꯤꯄꯥꯔꯠꯃꯦꯟꯠꯀꯤ ꯑꯦꯗꯤꯁꯅꯦꯜ ꯗꯤꯔꯦꯛꯇꯔ ꯇꯣꯟꯗꯣꯅꯥꯡ ꯄꯥꯟꯃꯩ, ꯐꯤꯁꯔꯤꯁ ꯗꯤꯄꯥꯔꯠꯃꯦꯟꯠꯀꯤ ꯗꯤꯔꯦꯛꯇꯔ MCS H Balkrishna ꯁꯤꯡ ꯑꯃꯗꯤ ꯚꯦꯇꯤꯅꯔꯤ ꯑꯦꯟ ꯑꯦꯅꯤꯃꯦꯜ ꯍꯁꯕꯦꯟꯗ꯭ꯔꯤꯒꯤ ꯗꯤꯔꯦꯛꯇꯔ ꯉꯥꯊꯦꯝ ꯏꯕꯣꯇꯣꯝꯕꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ AK ꯆꯤꯇꯔꯟꯖꯟꯅ ꯍꯥꯏ, ꯂꯧꯃꯤꯁꯤꯡꯅ ꯄꯣꯠꯊꯣꯛ ꯃꯔꯥꯡ ꯀꯥꯏꯅ ꯄꯨꯊꯣꯛꯅꯕ ꯃꯐꯝ ꯑꯗꯨꯒꯤ ꯂꯩꯍꯥꯎ ꯑꯃꯗꯤ ꯑꯏꯪ ꯑꯁꯥꯒꯤ ꯈꯜꯒꯤ ꯃꯇꯨꯡ ꯏꯟꯅ ꯃꯗꯨꯒ ꯆꯥꯟꯅꯕ ꯇꯦꯛꯅꯣꯂꯣꯖꯤ ꯁꯤꯖꯤꯟꯅꯕ ꯍꯥꯏꯕꯁꯤ ꯇꯉꯥꯏ ꯐꯗꯦ꯫ ꯀꯔꯝ ꯀꯔꯝꯕ ꯃꯐꯝꯁꯤꯡꯗ ꯀꯔꯤ ꯀꯔꯝꯕ ꯇꯦꯛꯅꯣꯂꯣꯖꯤ ꯁꯤꯖꯤꯟꯅꯒꯅꯤ ꯍꯥꯏꯕ ꯀꯌꯥ ꯑꯁꯤ ꯈꯪꯖꯤꯟꯕꯗ ꯃꯔꯨ ꯑꯣꯏ ꯍꯥꯏꯗꯨꯅ ꯏꯟꯇꯔꯐꯦꯁ ꯃꯤꯇꯤꯡ ꯑꯁꯤ ꯄꯥꯡꯊꯣꯛꯄꯅꯤ ꯍꯥꯏꯈꯤ꯫ ꯃꯍꯥꯛꯅ ꯃꯈꯥ ꯇꯥꯔꯗꯨꯅ ꯏꯟꯗꯤꯌꯥ ꯂꯩꯉꯥꯛꯅ ꯅꯦꯆꯔꯦꯜ ꯐꯥꯔꯃꯤꯡ ꯑꯃꯗꯤ ꯃꯤꯂꯦꯠꯁꯀꯤ ꯆꯥꯡ ꯋꯥꯡꯈꯠꯅꯕ ꯍꯣꯠꯅꯔꯤ, ꯑꯗꯨꯕꯨ ꯉꯁꯤꯒꯤ ꯂꯧꯃꯤꯁꯤꯡꯅ ꯏꯄꯥ ꯏꯄꯨꯁꯤꯡꯅ ꯊꯔꯝꯂꯤꯕ ꯄꯣꯠꯊꯣꯛꯁꯤꯡ ꯑꯁꯤ ꯈꯛꯇ ꯊꯥꯗꯨꯅ ꯇꯨꯡ ꯏꯟꯗꯨꯅ ꯆꯠꯄꯅ ꯁꯦꯟꯃꯤꯠꯂꯣꯟꯗ ꯑꯀꯥꯏꯕ ꯄꯤꯔꯛꯄ ꯑꯁꯤꯅ ꯂꯧꯃꯤꯁꯤꯡꯅ ꯑꯦꯒ꯭ꯔꯤꯀꯜꯆꯔꯕꯨ ꯊꯥꯗꯣꯛꯇꯨꯅ ꯆꯦꯟꯅꯤꯡꯕ ꯐꯥꯎꯔꯛꯂꯤ꯫ ꯑꯁꯤꯒꯨꯝꯕ ꯀꯌꯥ ꯑꯁꯤ ꯐꯥꯎꯗꯅꯕ ꯇꯦꯛꯅꯣꯂꯣꯖꯤ ꯒꯦꯞ ꯑꯁꯤ ꯈꯪꯗꯣꯛꯇꯨꯅ ꯂꯧꯃꯤꯁꯤꯡꯕꯨ ꯄꯣꯠꯊꯣꯛ ꯍꯦꯟꯅ ꯄꯨꯊꯣꯛꯍꯟꯅꯤꯡꯕꯒꯤ ꯏꯍꯨꯜ ꯐꯥꯎꯍꯟꯕ ꯇꯉꯥꯏ ꯐꯗꯦ ꯍꯥꯏꯅ ꯃꯍꯥꯛꯅ ꯃꯈꯥ ꯇꯥꯈꯤ꯫ ꯑꯦꯒ꯭ꯔꯤꯀꯜꯆꯔ ꯗꯤꯄꯥꯔꯠꯃꯦꯟꯠꯅ ꯃꯅꯤꯄꯨꯔꯗ ꯂꯩꯔꯤꯕ KVK ꯃꯥꯄꯟ ꯑꯃꯗꯤ ꯑꯦꯒ꯭ꯔꯤꯀꯜꯆꯔ ꯑꯦꯟ ꯑꯦꯂꯥꯏꯗ ꯁꯦꯛꯇꯔꯁ, ꯍꯥꯏꯕꯗꯤ agriculture department, horticulture department, fishery department ꯑꯃꯗꯤ ꯚꯦꯇꯅꯔꯤ ꯗꯤꯄꯥꯔꯠꯃꯦꯟꯠꯀꯤ ꯁꯥꯏꯟꯇꯤꯁ ꯃꯌꯥꯝ ꯑꯃꯒ ꯂꯣꯏꯅꯅ ꯑꯩꯈꯣꯏꯒꯤ ꯄꯥꯡꯊꯣꯛꯆꯔꯤꯕ ꯏꯟꯇꯔꯐꯦꯁ ꯃꯤꯇꯤꯡ ꯑꯁꯤꯒꯤ ꯅꯨꯡꯒꯤ ꯑꯣꯏꯕ ꯄꯥꯟꯗꯝ ꯍꯥꯏꯕ ꯇꯥꯔꯦ꯫ ꯅꯨꯡꯒꯤ ꯑꯣꯏꯕ ꯄꯥꯟꯗꯝꯗꯤ ꯑꯩꯈꯣꯏꯒꯤ KVKꯁꯤꯡ ꯑꯁꯤ ꯑꯩꯈꯣꯏ ꯃꯅꯤꯄꯨꯔꯗ ꯑꯌꯥꯝꯕ 2004, 5, 6 ꯑꯗꯨꯋꯥꯏꯗꯒꯤ ꯊꯣꯛꯂꯛꯏ꯫ ꯍꯧꯖꯤꯛꯐꯥꯎꯗ KVKꯁꯤ ꯃꯥꯄꯜꯁꯤ ꯔꯟ ꯇꯧꯔꯦ꯫ ꯑꯗꯨꯒ ꯃꯈꯣꯏꯒꯤ ꯑꯦꯅꯨꯋꯦꯜ ꯀꯦꯂꯦꯟꯗꯔꯗ ꯃꯈꯣꯏꯒꯤ ꯃꯦꯟꯗꯦꯠ ꯑꯦꯛꯇꯤꯚꯤꯇꯤ ꯍꯥꯏꯇꯥꯔꯦꯀꯣ, ꯁꯤꯗꯩꯁꯤꯗ ꯃꯈꯣꯏꯒꯤ ꯐ꯭ꯔꯟꯠꯂꯥꯏꯟ ꯗꯦꯃꯣꯟꯁꯇ꯭ꯔꯦꯁꯟ ꯍꯥꯏꯕ ꯑꯃ ꯂꯩ꯫ ꯑꯗꯨꯒ ꯑꯩꯈꯣꯏꯒꯤ OFT, ꯑꯗꯒꯤ ꯑꯣꯟ ꯐꯥꯔꯝ ꯑꯩꯈꯣꯏꯒꯤ ꯔꯤꯁꯔꯁꯀꯤ ꯃꯈꯣꯏꯒꯤ ꯐꯦꯁꯤꯂꯤꯇꯤ ꯂꯩ꯫ ꯃꯁꯤꯗꯩꯁꯤꯗ ꯃꯈꯣꯏꯅ ꯇꯧꯔꯤꯁꯤ ꯀꯔꯤꯅꯣ ꯍꯥꯏꯗ, ꯃꯥꯒꯤ ꯃꯥꯒꯤ ꯗꯤꯁꯇ꯭ꯔꯤꯛꯇ ꯂꯩꯔꯤꯕ ꯑꯩꯈꯣꯏꯒꯤ ꯇꯦꯛꯅꯣꯂꯣꯖꯤ ꯒꯦꯞꯇꯨ ꯃꯗꯨ ꯑꯥꯏꯗꯦꯟꯇꯤꯐꯥꯏ ꯇꯧꯔꯕ ꯃꯇꯨꯡꯗ, ꯆꯍꯤ ꯆꯍꯤꯒꯤ ꯃꯈꯣꯏꯒꯤ ꯑꯦꯅꯨꯋꯦꯜ ꯑꯦꯛꯁꯟ ꯄ꯭ꯂꯥꯟ ꯑꯗꯨꯗ ꯍꯥꯞꯄꯒ ꯇꯦꯛꯅꯣꯂꯣꯖꯤ ꯒꯦꯞꯇꯨ ꯐꯤꯜ ꯑꯞ ꯇꯧꯔꯒ, ꯃꯗꯨꯒꯤ ꯇꯦꯛꯅꯣꯂꯣꯖꯤꯗꯨ ꯁꯤ ꯌꯥꯔꯦ ꯍꯥꯏꯕꯗꯣ, ꯃꯗꯨꯒꯤ ꯇꯦꯛꯅꯣꯂꯣꯖꯤꯗꯨ ꯄꯨꯊꯣꯛꯑ ꯃꯇꯨꯡꯗ, ꯃꯈꯣꯏꯅ KVKꯅ ꯄꯨꯊꯣꯛꯄ ꯇꯦꯛꯅꯣꯂꯣꯖꯤꯗꯣ ꯑꯩꯈꯣꯏ ꯑꯦꯒ꯭ꯔꯤꯀꯜꯆꯔ ꯑꯦꯟ ꯑꯦꯂꯥꯏꯠ ꯁꯦꯛꯇꯔꯁꯤꯗ ꯃꯈꯣꯏꯅ ꯑꯩꯈꯣꯏꯗ ꯄꯤꯕꯤꯔꯛꯀꯗꯕ, ꯐꯥꯔꯃꯔꯁꯤꯡꯗ ꯇ꯭ꯔꯥꯟꯁꯐꯔ ꯇꯧꯕꯤꯌꯨ ꯍꯥꯏꯅ꯫ ꯍꯧꯈꯤꯕ ꯖꯅꯨꯋꯥꯔꯤ ꯊꯥꯒꯤ 30ꯗ ꯀꯗꯥꯡꯕꯟꯗ ꯀꯨꯀꯤ ꯃꯤꯂꯤꯇꯦꯟꯠꯁꯤꯡꯅ ꯑꯐꯕ ꯃꯈꯜꯒꯤ ꯈꯨꯠꯁꯨ ꯈꯨꯠꯂꯥꯏ ꯁꯤꯖꯤꯟꯅꯗꯨꯅ ꯃꯩꯇꯩ ꯈꯨꯟꯗ ꯂꯥꯟꯗꯥꯔꯛꯄꯗ ꯈꯨꯟ ꯉꯥꯛꯄ ꯃꯤꯑꯣꯏ ꯑꯅꯤ ꯂꯩꯈꯤꯗꯕ ꯑꯃꯗꯤ ꯑꯃꯕꯨꯅ ꯃꯈꯣꯡ ꯌꯦꯠꯇ ꯅꯣꯡꯃꯩ ꯃꯔꯨꯅ ꯄꯥꯟꯕꯗꯒꯤ ꯍꯧꯖꯤꯛ ꯍꯧꯖꯤꯛ ꯁꯣꯛꯇꯨꯅ ꯂꯩꯔꯤꯕ ꯏꯔꯤꯜꯕꯨꯡ ꯃꯆꯥꯍꯟꯗꯒꯤ ꯋꯥꯡꯖꯝ ꯕꯤꯀꯥꯁ, ꯆꯍꯤ 20, ꯑꯄꯣꯛꯄ ꯋꯥꯡꯖꯝ ꯃꯍꯦꯁꯣꯔ, ꯔꯤꯝꯁ ꯍꯣꯁꯄꯤꯇꯥꯜꯗ ꯂꯥꯌꯦꯡꯂꯨꯔꯕ ꯃꯇꯨꯡ ꯃꯈꯥ ꯇꯥꯅ ꯂꯥꯌꯦꯡꯅꯕ ꯁꯦꯜ ꯂꯩꯇꯕꯗꯒꯤ ꯑꯋꯥꯕ ꯐꯤꯚꯝ ꯑꯃꯗ ꯂꯩꯔꯝꯕ ꯑꯗꯨ ꯈꯔꯗꯪ ꯑꯣꯏꯔꯕꯁꯨ ꯃꯇꯦꯡ ꯑꯣꯏꯅꯕꯒꯤ ꯄꯥꯟꯗꯝꯗ ꯁꯣꯁꯤꯌꯦꯜ ꯋꯥꯔꯀꯔ ꯅꯣꯡꯊꯣꯝꯕꯝ ꯔꯥꯖꯦꯟꯗ꯭ꯔꯣ ꯑꯦꯂꯥꯏꯁ ꯕꯣꯏꯅ ꯁꯦꯜꯒꯤ ꯃꯇꯦꯡ ꯄꯥꯡꯈ꯭ꯔꯦ꯫ ꯃꯤꯇꯩꯒꯤ ꯂꯨꯍꯣꯡꯐꯝꯗ ꯊꯥꯕꯜ ꯆꯣꯡꯁꯤꯟꯕ ꯑꯃꯗꯤ ꯃꯔꯤꯡ ꯃꯔꯥꯡꯕ ꯊꯕꯛ ꯑꯃꯠꯇ ꯃꯈꯥ ꯇꯥꯅ ꯇꯧꯕꯤꯒꯅꯨ ꯍꯥꯏꯅ South East Asia Cultural Organisation, ꯁꯤꯀꯣꯅ ꯊꯣꯛꯄ ꯆꯦꯔꯣꯜ ꯑꯃꯗ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯃꯤꯇꯩꯒꯤ ꯂꯨꯍꯣꯡꯕ ꯍꯥꯏꯕꯁꯤ ꯌꯥꯝꯅ ꯋꯥꯍꯟꯊꯣꯛ ꯂꯩꯈ꯭ꯔꯕ ꯄꯨꯟꯁꯤ ꯂꯩꯄꯨꯜ ꯁꯦꯝꯅꯕ ꯊꯧꯔꯝ ꯑꯃꯅꯤ꯫ ꯂꯨꯍꯣꯡꯐꯝ ꯈꯨꯗꯤꯡꯗ ꯄꯔꯝ ꯆꯨꯝꯅ ꯁꯦꯡꯅ ꯄꯥꯡꯊꯣꯛꯐꯝ ꯊꯣꯛꯏ꯫ ꯃꯤꯇꯩꯒꯤ ꯂꯨꯍꯣꯡꯐꯝꯗ ꯃꯤꯠ ꯅꯥꯕ ꯌꯦꯡꯅꯤꯡꯗꯕ ꯈꯨꯗꯛꯀꯤ ꯑꯣꯏꯕ ꯃꯈꯜ ꯃꯈꯦꯜ ꯂꯥꯡꯕꯒꯤ ꯏꯊꯛ ꯏꯔꯥꯡ ꯇꯧꯕꯒꯤ ꯃꯊꯣꯡ ꯃꯔꯝ ꯈꯪꯗꯕ ꯊꯕꯛ ꯊꯧꯔꯝ ꯑꯃꯠꯇ ꯃꯈꯥ ꯇꯥꯅ ꯇꯧꯕ ꯌꯥꯔꯣꯏ ꯍꯥꯏꯅ ꯁꯤꯀꯣꯒꯤ ꯁꯦꯀ꯭ꯔꯦꯇꯔꯤ ꯖꯦꯅꯔꯦꯜ ꯏꯔꯦꯡꯕꯝ ꯏꯟꯗ꯭ꯔꯖꯤꯠ ꯃꯤꯇꯩꯅ ꯈꯨꯔꯦꯛ ꯄꯤꯗꯨꯅ ꯊꯥꯗꯣꯔꯛꯄ ꯆꯦꯔꯣꯜ ꯑꯃꯗ ꯄꯜꯂꯤ꯫ ꯆꯦꯔꯣꯜ ꯑꯁꯤꯅ ꯍꯥꯏ, ꯂꯨꯍꯣꯡꯕ ꯍꯥꯏꯕꯁꯤ ꯍꯔꯥꯎ ꯀꯨꯝꯍꯩ ꯅꯠꯇꯦ꯫ ꯂꯨꯍꯣꯡꯕꯒꯤ ꯊꯧꯔꯝꯕꯨ ꯐꯥꯒꯤꯗꯧꯅ ꯃꯤꯌꯥꯝ ꯃꯃꯥꯡꯗ ꯂꯥꯟꯅ ꯎꯍꯟꯅꯕ ꯍꯣꯠꯅꯔꯛꯄꯁꯤ ꯃꯤꯇꯩ ꯈꯨꯟꯅꯥꯏꯒꯤ ꯑꯣꯏꯅꯗꯤ ꯌꯥꯝꯅ ꯂꯥꯏꯕꯛ ꯊꯤꯕꯅꯤ꯫ ꯃꯈꯣꯏꯁꯤꯡ ꯑꯁꯤ ꯃꯤꯇꯩ ꯃꯤꯌꯥꯝꯒꯤ ꯌꯦꯛꯅꯕꯅꯤ ꯍꯥꯏꯅ ꯂꯧꯒꯅꯤ꯫ ꯃꯈꯣꯏ ꯑꯁꯤ ꯃꯤꯇꯩ ꯃꯆꯥ ꯅꯠꯇ꯭ꯔꯕ꯭ꯔꯥ ꯍꯥꯏꯕꯁꯤ ꯍꯪꯕ ꯌꯥꯕ ꯋꯥꯍꯪꯅꯤ꯫ ꯐꯨꯔꯨꯞ ꯑꯃꯒꯤ ꯈꯨꯟꯅꯥꯏ ꯑꯃꯒꯤ ꯆꯠꯅꯕꯤꯒꯤ ꯋꯥꯡꯃ ꯂꯥꯟꯊꯣꯛꯅꯕ ꯂꯥꯛꯂꯕꯗꯤ ꯃꯤꯌꯥꯝꯅ ꯃꯗꯨ ꯃꯇꯝ ꯆꯥꯅ ꯊꯤꯡꯐꯝ ꯊꯣꯛꯏ꯫ ꯍꯤꯛꯊꯔꯕ ꯐꯨꯔꯨꯞ ꯑꯃꯒꯤ ꯑꯃꯗꯤ ꯐꯨꯔꯨꯞ ꯑꯗꯨꯒꯤ ꯆꯠꯅꯔꯣꯜꯗ ꯇꯨꯡꯗ ꯍꯦꯟꯅ ꯃꯃꯤ ꯁꯥꯝꯂꯛꯅꯕ ꯂꯝꯕꯤ ꯌꯥꯠꯂꯛꯂꯤꯕ ꯑꯁꯤ ꯆꯨꯝꯊꯣꯛꯍꯧꯗ꯭ꯔꯒꯗꯤ ꯌꯥꯏ ꯍꯥꯏꯗꯨꯅ ꯌꯥꯗꯕ ꯂꯩꯇꯦ ꯍꯥꯏꯕꯒꯤ ꯐꯤꯕꯝꯗ ꯑꯁꯨꯝ ꯌꯦꯡꯗꯨꯅ ꯂꯩꯔꯒꯗꯤ ꯇꯨꯡꯗ ꯃꯤꯇꯩ ꯑꯁꯤ ꯀꯔꯤ ꯑꯣꯏꯔꯛꯄ ꯌꯥꯏ ꯍꯥꯏꯕꯁꯤꯅꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯏꯟꯗꯤꯌꯟ ꯑꯥꯔꯃꯤꯅ ꯃꯣꯏꯔꯥꯡ ACꯒꯤ ꯐꯨꯕꯂꯥꯗꯒꯤ ꯉꯥꯟꯈꯥ ꯂꯩꯀꯥꯏ ꯐꯥꯎꯕꯗ ꯂꯩꯕ ꯅꯦꯁꯅꯦꯜ, ꯑꯦꯁꯤꯌꯟ ꯒꯦꯝꯁ, ꯀꯃꯟꯋꯦꯜꯊ ꯒꯦꯝꯁꯇ ꯃꯦꯗꯜ ꯂꯧꯔꯛꯈ꯭ꯔꯕ ꯁꯥꯟꯅꯔꯣꯏ 11ꯕꯨ ꯄꯨꯛꯅꯤꯡ ꯊꯧꯒꯠꯄ ꯑꯣꯏꯅ ꯃꯅꯥ ꯄꯤꯕꯒꯤ ꯊꯧꯔꯝ ꯑꯃ ꯉꯁꯤ ꯐꯨꯕꯂꯥꯗ ꯄꯥꯡꯊꯣꯛꯈ꯭ꯔꯦ꯫ 59 ꯃꯥꯎꯟꯇꯦꯟ ꯕ꯭ꯔꯤꯒꯦꯗꯀꯤ ꯕ꯭ꯔꯤꯒꯦꯗꯤꯌꯔ SJ Tiwari ꯑꯃꯗꯤ 5 ꯁꯤꯈꯀꯤ ꯀꯔꯅꯦꯜ ꯕꯤꯕꯨ ꯁꯔꯃ ꯑꯃꯗꯤ ꯍꯥꯟꯅꯒꯤ ꯄ꯭ꯔꯙꯥꯟ ꯑꯃꯁꯨꯡ ꯃꯦꯝꯕꯔꯁꯤꯡꯅ ꯗꯥꯏꯁꯇ ꯐꯝꯈꯤ꯫ ꯊꯧꯔꯝ ꯑꯗꯨꯗ ꯐꯨꯠꯕꯣꯜ ꯁꯥꯟꯅꯔꯣꯏ ꯑꯅꯤ, ꯋꯦꯠ ꯂꯤꯐꯇꯔ ꯑꯅꯤ, ꯁꯦꯄꯛ ꯇꯀ꯭ꯔꯧ ꯁꯥꯟꯅꯔꯣꯏ ꯃꯔꯤ, ꯔꯣꯌꯤꯡꯒꯤ ꯑꯃ, ꯂꯣꯏꯅꯅ ꯍꯣꯀꯤꯒꯤ ꯁꯥꯟꯅꯔꯣꯏ ꯑꯅꯤꯗ ꯃꯅꯥ ꯄꯤꯕꯒ ꯂꯣꯏꯅꯅ ꯃꯈꯣꯏꯒꯤ ꯑꯋꯥꯠ ꯑꯄꯥꯁꯤꯡ ꯍꯪꯈꯤ꯫ ꯊꯧꯔꯝꯒꯤ ꯁꯔꯨꯛ ꯑꯃ ꯑꯣꯏꯅ SJ ꯇꯤꯋꯥꯔꯤꯅ ꯗꯤꯁꯇ꯭ꯔꯤꯛꯁꯤꯗ ꯂꯩꯔꯤꯕ ꯁꯥꯟꯅꯔꯣꯏ ꯑꯌꯥꯝꯕ ꯇꯦꯂꯦꯟ ꯂꯩ, ꯀꯟꯅ ꯍꯣꯠꯅꯧ, ꯑꯉꯥꯡ ꯀꯌꯥꯗꯤ ꯐꯣꯟꯗ ꯒꯦꯝ ꯑꯃꯗꯤ ꯑꯇꯩ ꯐꯦꯁꯕꯨꯛꯇ ꯂꯩꯕ ꯎꯏ, ꯅꯣꯏꯗꯤ ꯃꯗꯨ ꯅꯠꯇꯦ, ꯇꯨꯡꯒꯤ ꯁꯛꯅꯥꯏꯕ ꯑꯃ ꯑꯣꯏꯅꯕ ꯁꯦꯀ꯭ꯔꯤꯐꯥꯏꯁꯀ ꯂꯣꯏꯅꯅ ꯍꯣꯠꯅꯧ ꯍꯥꯏꯈꯤ꯫ And taking out time to spend this valuable time with us. Now, there are so many talented children, young boys and girls, whom I have seen in Wushu also and other sports also. So I feel that our district here has lot of talent. And many of you are from very humble family. Your parents have sacrificed many things, contributed for your where you have reached today. But you have to continue working. You have to work hard. Sports is like, it is a full of commitment, full of sacrifice. You have to sacrifice many things. Manipuri ꯂꯣꯟꯕꯨ ꯑꯁꯥꯝ ꯂꯩꯉꯥꯛꯀꯤ ꯑꯦꯁꯣꯁꯤꯌꯦꯠ ꯑꯣꯐꯤꯁꯤꯌꯦꯜ ꯂꯣꯜ ꯑꯣꯏꯅ ꯑꯁꯥꯝ ꯀꯦꯕꯤꯅꯦꯠꯅ ꯋꯥꯔꯦꯞ ꯂꯧꯕꯤꯕꯕꯨ ꯅꯨꯡꯉꯥꯏꯕ ꯍꯔꯥꯎꯕ ꯐꯣꯡꯗꯣꯛꯄ ꯑꯣꯏꯅ ꯉꯔꯥꯡ ꯀꯃꯔꯕꯣꯟ ꯔꯥꯏꯖꯤꯡ ꯌꯨꯊ ꯀꯃꯤꯇꯤꯅ ꯃꯥꯏꯐꯥꯒꯤ ꯂꯨꯆꯤꯡꯁꯤꯡꯕꯨ ꯇꯔꯥꯝꯅ ꯑꯣꯛꯈ꯭ꯔꯦ꯫ ꯇꯔꯥꯝꯅ ꯑꯣꯛꯄꯒꯤ ꯊꯧꯔꯝ ꯑꯗꯨꯗ ꯄ꯭ꯔꯁꯤꯗꯦꯟꯠ ꯑꯣꯏꯅ ꯍꯤꯖꯝ ꯑꯔꯨꯟ, ꯆꯤꯐ ꯒꯦꯁ ꯑꯣꯏꯅ ꯁꯦꯔꯥꯝ ꯍꯦꯔꯥꯖꯤꯠ, ꯃꯥꯏꯐꯥ ꯄ꯭ꯔꯁꯤꯗꯦꯟꯠ ꯊꯥꯡꯖꯝ ꯕ꯭ꯔꯣꯖꯦꯟ, ꯃꯥꯏꯐꯥ ꯁꯦꯀ꯭ꯔꯦꯇꯔꯤ ꯖꯦꯅꯔꯦꯜ ꯇꯝꯄꯥꯛꯃꯌꯨꯝ ꯁꯂꯥꯎꯗꯤꯟ, AGS ꯋꯥꯍꯦꯡꯕꯝ ꯁꯨꯔꯦꯟꯗ꯭ꯔ, ꯁꯔꯥꯡꯊꯦꯝ ꯔꯨꯞꯆꯟꯗ꯭ꯔ, ꯁꯔꯥꯡꯊꯦꯝ ꯙꯅꯟꯖꯦ, ꯁꯔꯥꯡꯊꯦꯝ ꯆꯟꯗ꯭ꯔꯀꯨꯃꯥꯔꯅꯆꯤꯡꯕꯁꯤꯡꯅ ꯗꯥꯏꯁꯇ ꯐꯝꯈꯤ꯫ ꯀꯃꯤꯇꯤꯒꯤ ꯃꯤꯍꯨꯠꯁꯤꯡꯅ ꯃꯥꯏꯐꯥꯒꯤ ꯂꯨꯆꯤꯡꯁꯤꯡꯕꯨ ꯂꯦꯡꯌꯥꯟ ꯌꯥꯟꯗꯨꯅ ꯏꯀꯥꯏ ꯈꯨꯝꯅꯈꯤ꯫ ꯂꯣꯏꯅꯅ ꯊꯧꯔꯝꯒꯤ ꯋꯥꯍꯟꯊꯣꯛ ꯄꯤꯔꯗꯨꯅ ꯁꯔꯥꯡꯊꯦꯝ ꯍꯦꯃꯟꯇꯅ ꯍꯥꯏꯈꯤꯕꯗ, ꯃꯥꯏꯐꯥꯒꯤ ꯂꯨꯆꯤꯡꯕꯁꯤꯡꯒ ꯂꯣꯏꯅꯅ ꯁꯦꯔꯥꯝ ꯍꯦꯔꯥꯖꯤꯠꯀꯤ ꯃꯊꯧꯅꯥ ꯃꯔꯤꯡꯖꯦꯜꯕꯨ ꯁꯤꯡꯊꯥꯗꯨꯅ ꯂꯣꯏꯕ ꯅꯥꯏꯔꯣꯏꯗꯕ ꯏꯇꯤꯍꯥꯁ ꯑꯃꯅꯤ ꯍꯥꯏꯈꯤ꯫ ꯊꯧꯔꯝ ꯑꯗꯨꯗ ꯁꯔꯨꯛ ꯌꯥꯈꯤꯕ ꯄꯨꯝꯅꯃꯛꯅ ꯃꯥꯏꯐꯥꯕꯨ ꯊꯥꯒꯠꯅꯈꯤ꯫ ꯁꯦꯔꯥꯝ ꯍꯦꯔꯥꯖꯤꯠ ꯑꯦꯁꯣꯁꯤꯌꯦꯠ ꯑꯣꯐꯤꯁꯤꯌꯦꯜ ꯂꯣꯟ ꯐꯪꯂꯛꯈꯤꯕ ꯑꯁꯤ ꯃꯥꯏꯐꯥ ꯈꯛꯇ ꯅꯠꯇꯅ ꯑꯁꯥꯝꯒꯤ ꯑꯃꯗꯤ ꯃꯥꯂꯦꯝꯗ ꯆꯣꯏꯅ ꯈꯨꯟꯗꯥꯔꯤꯕ ꯃꯅꯤꯄꯨꯔꯤ ꯐꯨꯔꯨꯞꯆꯥ ꯈꯨꯗꯤꯡꯃꯛꯀꯤ ꯍꯣꯠꯅꯖꯃꯟꯅ ꯃꯍꯩ ꯌꯥꯟꯕꯅꯤ ꯍꯥꯏꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, near Punjab National Bank. Welcome you all to UNACO School, Chanu, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration. ꯕ꯭ꯔꯦꯛꯀꯤ ꯃꯇꯨꯡ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯖꯤꯔꯤꯕꯥꯝ ꯗꯤꯁꯇ꯭ꯔꯤꯛꯀꯤ ꯕꯥꯕꯨꯄꯥꯔꯥꯗ ꯂꯩꯕ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯒꯤ ꯑꯣꯗꯤꯇꯣꯔꯤꯌꯝ ꯍꯣꯜꯗ The Manipur Cooperative Bank Limited, MSCB, ꯑꯃꯗꯤ The Manipur State Livelihood Mission, MSRLM, ꯑꯅꯤꯅ ꯈꯨꯠꯁꯝꯅꯔꯒ The Distribution of Loan Sanction Letter to 25 Self Help Group ꯍꯥꯏꯕ ꯊꯧꯔꯝ ꯑꯃ ꯄꯥꯡꯊꯣꯛꯈ꯭ꯔꯦ꯫ ꯊꯧꯔꯝ ꯑꯁꯤꯗ ꯖꯤꯔꯤꯕꯥꯝ ꯗꯤꯁꯇ꯭ꯔꯤꯛꯀꯤ ꯗꯤꯄꯨꯇꯤ ꯀꯃꯤꯁꯅꯔ ꯀ꯭ꯔꯤꯁꯅ ꯀꯨꯃꯥꯔ, MSCB limited Jiribam ꯕ꯭ꯔꯥꯟꯆꯀꯤ ꯃꯦꯅꯦꯖꯔ ꯑꯌꯦꯛꯄꯝ ꯊꯣꯏꯕ, ꯖꯤꯔꯤꯕꯥꯝ ꯗꯤꯁꯇ꯭ꯔꯤꯛꯀꯤ ꯁꯨꯄꯔꯤꯟꯇꯦꯟꯗꯦꯟꯠ ꯑꯣꯐ ꯄꯨꯂꯤꯁ A Ghanshyam Sharma, Jiribam municipal ꯀꯥꯎꯟꯁꯤꯜꯒꯤ ꯑꯦꯛꯖꯤꯀ꯭ꯌꯨꯇꯤꯚ ꯑꯣꯐꯤꯁꯔ ꯃꯣꯏꯔꯥꯡꯊꯦꯝ ꯁꯨꯔꯖꯤꯠ ꯁꯤꯡ ꯑꯃꯗꯤ MSRLM ꯖꯤꯔꯤꯕꯥꯝꯒꯤ DMM in-charge Thongbam ꯂꯦꯅꯣꯟꯅ ꯃꯊꯪꯁꯤꯠꯅ chief gas, president ꯑꯃꯗꯤ ꯒꯦꯁ ꯑꯣꯐ ꯑꯣꯅꯔ ꯑꯣꯏꯅ ꯗꯥꯏꯁꯇ ꯐꯝꯈꯤ꯫ ꯆꯤꯐ ꯒꯦꯁ ꯑꯣꯏꯈꯤꯕ ꯖꯤꯔꯤꯕꯥꯝꯒꯤ DC Krishna ꯀꯨꯃꯥꯔꯅ ꯍꯥꯏꯈꯤꯕꯗ, ꯉꯁꯤ ꯁꯦꯜꯐ ꯍꯦꯜꯞ ꯒ꯭ꯔꯨꯞꯇ ꯄꯤꯔꯤꯕ ꯁꯦꯟꯐꯝꯁꯤꯡ ꯑꯁꯤ ꯐꯖꯅ ꯁꯤꯖꯤꯟꯅꯗꯨꯅ ꯍꯦꯟꯅ ꯆꯥꯎꯈꯠꯅꯕ ꯍꯣꯠꯅꯁꯤ, ꯑꯗꯨꯒ ꯑꯣꯐꯤꯁꯔꯁꯤꯡꯅꯁꯨ ꯂꯝꯖꯤꯡꯕꯤꯗꯨꯅ ꯍꯦꯟꯅ ꯐꯕ ꯇꯨꯡ ꯀꯣꯏꯅ ꯍꯤꯡꯅꯕ ꯍꯣꯠꯅꯍꯟꯅꯤꯡꯏ ꯍꯥꯏꯈꯤ꯫ ꯃꯈꯥ ꯇꯥꯅ ꯍꯥꯏꯈꯤꯕꯗ, ꯁꯦꯜꯐ ꯍꯦꯜꯞ ꯒ꯭ꯔꯨꯞ ꯍꯥꯏꯕꯁꯤ ꯂꯥꯏꯛ ꯃꯥꯏꯟꯗꯦꯗ ꯑꯣꯏꯕ ꯃꯤꯑꯣꯏꯁꯤꯡꯅ ꯁꯦꯝꯕ ꯑꯗꯨꯒꯨꯝꯕ ꯆꯥꯎꯈꯠꯅꯕ ꯍꯣꯠꯅꯕ ꯒ꯭ꯔꯨꯞ ꯑꯃꯅꯤ ꯍꯥꯏꯅ ꯋꯥꯐꯝ ꯀꯌꯥꯁꯨ ꯐꯣꯡꯗꯣꯛꯈꯤ꯫ We do appreciate their hard work. At the same time, for the success of all the self-help group works, their assignment, whatever requirements are there, I would request to all these officers and their officials, ꯃꯇꯨꯡ ꯏꯟꯅ advice ꯄꯤꯕꯤꯌꯨ. Because without guidance and advice, such kind of groups cannot survive and flourish and give the result in the dedicated manner. ꯊꯧꯔꯝ ꯑꯗꯨꯕꯨ ꯄ꯭ꯔꯤꯁꯥꯏꯗ ꯇꯧꯈꯤꯕ Manipur State Cooperative Bank Limited, MSCB, Jiribam ꯕ꯭ꯔꯥꯟꯆꯀꯤ branch manager ꯑꯌꯦꯛꯄꯝ ꯊꯣꯏꯕꯅ ꯍꯥꯏ, MSCB limited Jiribam branch ꯑꯃꯗꯤ Manipur State Livelihood Mission, MSRLM, ꯑꯅꯤꯅ ꯈꯨꯠꯁꯝꯅꯔꯒ ꯉꯔꯥꯡ ꯐꯥꯎꯕꯗ ꯁꯦꯜꯐ ꯍꯦꯜꯞ ꯒ꯭ꯔꯨꯞꯇ ꯂꯨꯄꯥ 34,80,000 ꯄꯤꯈ꯭ꯔꯦ, ꯑꯗꯨꯒ ꯉꯁꯤ ꯁꯦꯜꯐ ꯍꯦꯜꯞ ꯒ꯭ꯔꯨꯞ 25ꯗ ꯂꯨꯄꯥ 37,50,000ꯒꯤ ꯁꯦꯟꯊꯥꯡ ꯁꯦꯡꯁꯟ ꯂꯦꯇꯔ ꯖꯤꯔꯤꯕꯥꯝꯒꯤ DC ꯑꯃꯗꯤ SP ꯌꯥꯎꯕ ꯃꯤꯐꯝ ꯑꯃꯗ ꯈꯨꯠꯁꯤꯟꯅꯈ꯭ꯔꯦ ꯍꯥꯏꯅ ꯐꯣꯡꯗꯣꯛꯈꯤ꯫ Manipur State Cooperative Bank Jiribam ꯕ꯭ꯔꯥꯟꯆꯅ Manipur State Rural Livelihood Mission ꯖꯤꯔꯤꯕꯥꯝꯒ ꯈꯨꯠꯁꯝꯅꯔꯒ ꯍꯧꯈꯤꯕ ꯆꯍꯤ 2021ꯗꯒꯤ ꯁꯦꯜꯐ ꯍꯦꯜꯞ ꯒ꯭ꯔꯨꯞꯀꯤ ꯂꯣꯟ 34 ꯂꯥꯈ 80,000 ꯊꯥꯗꯈ꯭ꯔꯕ ꯃꯇꯨꯡꯗ ꯑꯃꯨꯛꯁꯨ ꯉꯁꯤꯃꯛ 37 ꯂꯥꯈ 50,000ꯀꯤ ꯁꯦꯡꯁꯟ ꯂꯦꯇꯔꯁꯤꯡ ꯄ꯭ꯔꯣꯄꯔ ꯖꯤꯔꯤꯕꯥꯝ ꯗꯥꯝꯒꯤ ꯁꯦꯜꯐ ꯍꯦꯜꯞ ꯒ꯭ꯔꯨꯞꯁꯤꯡꯗ ꯑꯩꯈꯣꯏ ꯄꯤꯖꯔꯤ꯫ ꯆꯍꯤ ꯑꯁꯤꯒꯤ ꯑꯣꯏꯅ ꯄꯥꯡꯊꯣꯛꯀꯗꯧꯔꯤꯕ 18ꯁꯨꯕ ꯂꯣꯛ ꯁꯚꯥ ꯃꯤꯈꯜꯒꯤꯗꯃꯛ ꯁꯦꯝ ꯁꯥꯔꯤꯕꯁꯤꯡꯒꯤ ꯃꯇꯥꯡꯗ ꯆꯥꯟꯗꯦꯜ ACꯒꯤ ꯑꯣꯏꯅ ꯆꯥꯟꯗꯦꯜ DC ꯃꯌꯥꯡꯂꯝꯕꯝ ꯔꯥꯖꯀꯨꯃꯥꯔꯅ ꯗꯤꯁꯇ꯭ꯔꯤꯛ ꯂꯦꯚꯦꯜ ꯑꯣꯐꯤꯁꯔ ꯑꯃꯗꯤ ꯃꯔꯨꯑꯣꯏꯕ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯔꯁꯤꯡꯒꯤ ꯃꯤꯐꯝ ꯑꯃꯗꯤ ꯄꯣꯂꯤꯇꯤꯀꯦꯜ ꯄꯥꯔꯇꯤꯁꯤꯡꯒꯤ ꯃꯤꯐꯝ ꯆꯥꯟꯗꯦꯜ DCꯒꯤ ꯀꯟꯐꯔꯦꯟꯁ ꯍꯣꯜꯗ ꯉꯔꯥꯡ ꯄꯥꯡꯊꯣꯛꯈ꯭ꯔꯦ꯫ ꯃꯤꯐꯝ ꯑꯗꯨꯗ DC ꯃꯌꯥꯡꯂꯝꯕꯝ ꯔꯥꯖꯀꯨꯃꯥꯔꯅ ꯐꯣꯡꯗꯣꯔꯛꯄꯗ, ꯂꯥꯛꯀꯗꯧꯔꯤꯕ 18ꯁꯨꯕ ꯂꯣꯛ ꯁꯚꯥ ꯃꯤꯈꯜ ꯑꯁꯤꯗ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤ ꯁꯤꯠꯀꯤꯗꯃꯛ AC ꯑꯁꯤꯗ ꯐ꯭ꯔꯤ ꯑꯦꯟ ꯐꯤꯌꯔ ꯑꯣꯏꯅ ꯃꯤꯈꯜ ꯄꯥꯡꯊꯣꯛꯅꯕꯒꯤꯗꯃꯛ ꯂꯩꯔꯤꯕ AC ꯑꯁꯤꯒꯤ ꯗꯤꯄꯥꯔꯠꯃꯦꯟꯠꯁꯤꯡ ꯃꯀꯣꯛ ꯊꯣꯡꯕ ꯑꯣꯐꯤꯁꯔꯁꯤꯡꯅ ꯃꯄꯨꯡ ꯐꯥꯅ ꯃꯇꯦꯡ ꯄꯥꯡꯅꯕ ꯋꯥꯐꯝꯁꯤꯡ ꯐꯣꯡꯗꯣꯛꯈꯤ꯫ ꯃꯍꯥꯛꯅ ꯍꯥꯏ, ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯂꯥꯟꯖꯦꯟꯅꯗꯨꯅ ꯂꯩꯔꯤꯕ ꯃꯤꯑꯣꯏꯁꯤꯡꯗ ꯃꯁꯥꯒꯤ ꯈꯨꯟꯁꯤꯡꯗ ꯚꯣꯠ ꯊꯥꯗꯕꯒꯤ ꯈꯨꯗꯣꯡꯆꯥꯕ ꯐꯪꯂꯣꯏꯗꯕ ꯑꯣꯏꯔꯕꯗꯤ DC office, Chandel ARO ꯑꯃꯗꯤ SDC ꯑꯣꯐꯤꯁꯇ ꯑꯏꯕ ꯆꯦꯔꯣꯜ ꯑꯃ ꯍꯥꯟꯅ ꯄꯤꯁꯤꯟꯕꯤꯌꯨ ꯍꯥꯏꯔꯦ꯫ ꯂꯣꯏꯅꯅ ꯑꯏꯕ ꯆꯦꯔꯣꯜ ꯄꯤꯁꯤꯜꯂꯛꯂꯤꯕ ꯃꯤꯑꯣꯏꯁꯤꯡꯒꯤ ꯑꯣꯏꯅ ꯃꯅꯥꯛ ꯅꯛꯄ ꯄꯣꯂꯤꯡ ꯁ꯭ꯇꯦꯁꯟꯁꯤꯡꯗ ꯔꯤꯂꯤꯐ ꯀꯦꯝꯞꯁꯤꯡꯗ ꯂꯩꯕ ꯃꯤꯑꯣꯏꯁꯤꯡꯒꯤꯗꯃꯛ ꯇꯣꯉꯥꯟꯅ ꯚꯣꯠ ꯊꯥꯗꯕ ꯌꯥꯍꯟꯅꯕ ꯁꯦꯝ ꯁꯥꯕꯒꯤ ꯊꯕꯛ ꯄꯥꯏꯈꯠꯅꯕ ꯍꯣꯠꯅꯔꯤ ꯍꯥꯏꯈꯤ꯫ ꯃꯥꯏꯝꯒꯤ ꯃꯔꯝꯗ ꯍꯧꯔꯛꯂꯤꯕ ꯃꯍꯩꯔꯣꯏꯁꯤꯡꯗ ꯈꯪꯍꯟꯅꯕ ꯄꯥꯟꯗꯝꯗ Director of University and Higher Education ꯃꯅꯤꯄꯨꯔꯅ ꯁꯤꯟꯗꯨꯅ ꯅꯨꯃꯤꯠ ꯅꯤꯅꯤ ꯆꯠꯊꯒꯗꯕ Faculty Development Program on Value Addition Course ꯃꯥꯏꯝꯒꯤ ꯃꯇꯥꯡꯗ ꯊꯧꯔꯝ ꯑꯃ ꯉꯔꯥꯡꯗꯒꯤ ꯃꯪꯒꯣꯜ ꯉꯥꯟꯕꯤ ꯀꯣꯂꯦꯖ ꯅꯤꯡꯊꯧꯈꯣꯡꯗ ꯍꯧꯗꯣꯛꯈ꯭ꯔꯦ꯫ ꯃꯅꯤꯄꯨꯔꯒꯤ ꯃꯐꯝ ꯀꯌꯥꯗ ꯂꯩꯕ ꯀꯣꯂꯦꯖ 35ꯗꯒꯤ ꯂꯥꯛꯄ ꯑꯣꯖꯥ 55ꯅ ꯁꯔꯨꯛ ꯌꯥꯗꯨꯅ ꯍꯧꯗꯣꯛꯄꯒꯤ ꯊꯧꯔꯝꯗ ꯅꯤꯡꯊꯧꯈꯣꯡ ꯊꯤꯌꯦꯇꯔ ꯁꯦꯟꯇꯔꯒꯤ actor and director RK ꯐꯣꯜꯃꯅꯤ, college ꯑꯁꯤꯒꯤ ꯄ꯭ꯔꯤꯟꯁꯤꯄꯥꯜ RK ꯕꯤꯔꯖꯤꯠ ꯑꯃꯗꯤ ꯁꯦꯅꯤꯌꯔ ꯃꯥꯏꯝ ꯑꯥꯔꯇꯤꯁ ꯂꯣꯏꯅꯅ ꯌꯪ ꯇꯦꯂꯦꯟꯠ ꯁ꯭ꯀꯣꯂꯥꯔꯁꯤꯞ ꯑꯦꯋꯥꯔꯗꯤ L ꯁ꯭ꯌꯥꯇꯜꯖꯤꯠꯅ ꯗꯥꯏꯁꯇ ꯐꯝꯗꯨꯅ ꯁꯔꯨꯛ ꯌꯥꯈꯤ꯫ ꯊꯧꯔꯝ ꯑꯗꯨꯗ RK ꯕꯤꯔꯖꯤꯠꯅ ꯅ꯭ꯌꯨ ꯑꯦꯖꯨꯀꯦꯁꯟ ꯄꯣꯂꯤꯁꯤꯒꯤ ꯃꯈꯥꯗ ꯃꯥꯏꯝꯒꯤ ꯚꯦꯂꯨ ꯑꯦꯗꯤꯁꯟ ꯀꯣꯔꯁ ꯑꯁꯤ ꯊꯥꯔꯗ ꯁꯦꯃꯤꯁꯇꯔꯗ ꯇꯝꯕ ꯑꯣꯏꯕꯅ ꯃꯁꯤ ꯈꯪꯗꯕ ꯌꯥꯗꯕ ꯑꯃꯗꯤ ꯃꯁꯤꯒꯤ ꯀꯣꯔꯁ ꯑꯁꯤ ꯑꯩꯈꯣꯏ ꯁ꯭ꯋꯥꯏꯗ ꯅꯧꯅ ꯂꯥꯛꯄ ꯑꯣꯏꯔꯕꯁꯨ ꯌꯨꯔꯣꯞꯇꯗꯤ ꯉꯟꯅ ꯂꯩꯔꯛꯈ꯭ꯔꯕ ꯑꯥꯔꯠ ꯐꯣꯝ ꯑꯃꯅꯤ꯫ ꯃꯁꯤ ꯀꯣꯂꯦꯖ ꯑꯣꯖꯥꯁꯤꯡꯗ ꯅꯣꯂꯦꯖ ꯈꯔ ꯄꯤꯔꯒ ꯑꯉꯥꯡꯁꯤꯡꯗ ꯇꯝꯕꯤꯅꯕ ꯄꯤꯕ ꯇ꯭ꯔꯦꯅꯤꯡ ꯑꯃꯅꯤ ꯍꯥꯏꯈꯤ꯫ ꯃꯅꯤꯄꯨꯔ ꯄꯨꯝꯕꯒꯤ ꯑꯣꯏꯅ ꯃꯅꯤꯄꯨꯔ ꯌꯨꯅꯤꯚꯔꯁꯤꯇꯤꯒꯤ ꯃꯈꯥꯗ ꯂꯩꯕ ꯀꯣꯂꯦꯖꯁꯤꯡꯁꯤꯗ ꯑꯩꯈꯣꯏꯒꯤ NEP 2020ꯒꯤ ꯃꯈꯥꯗ ꯑꯩꯈꯣꯏꯒꯤ ꯊꯥꯔꯠ ꯁꯦꯃꯤꯁꯇꯔꯗ ꯚꯦꯂꯨ ꯑꯦꯗꯤꯁꯟ ꯀꯣꯔꯁ ꯍꯥꯏꯁꯤꯗ ꯃꯥꯏꯝꯁꯨ ꯌꯥꯎꯕ, ꯇꯣꯉꯥꯟ ꯇꯣꯉꯥꯟꯕ ꯑꯇꯣꯞꯄ ꯑꯩꯈꯣꯏꯒꯤ ꯖꯒꯣꯏꯒꯤ, ꯏꯁꯩꯒꯤ, ꯗꯥꯟꯁꯀꯤ ꯃꯌꯥꯝ ꯃꯌꯥꯝ ꯑꯃ ꯀꯣꯂꯦꯖ ꯃꯔꯤꯗ ꯇꯧꯋꯦ꯫ ꯃꯔꯨꯑꯣꯏꯅ ꯗꯥꯏꯔꯦꯛꯇꯣꯔꯦꯠ ꯃꯔꯤ, ꯑꯩꯈꯣꯏꯒꯤ ꯍꯤꯔꯝ ꯃꯔꯤꯗ ꯍꯥꯏꯇꯥꯔꯦ, ꯃꯥꯏꯝꯗꯣ ꯑꯩꯈꯣꯏꯒꯤ ꯃꯥꯎꯟ ꯉꯥꯟꯕꯤ ꯀꯣꯂꯦꯖꯇ ꯇꯥꯖꯕ꯫ ꯑꯗꯨꯅ ꯑꯩꯈꯣꯏꯒꯤ ꯃꯅꯤꯄꯨꯔꯒꯤ ꯀꯥꯆꯤꯟ ꯀꯣꯌꯥꯗ ꯑꯔꯥꯞꯄꯗ ꯑꯅꯛꯄꯗ ꯏꯝꯐꯥꯜ ꯁꯣꯍꯣꯔꯗ ꯂꯩꯔꯤꯕ ꯀꯣꯂꯦꯖ ꯃꯌꯥꯝꯁꯤꯡꯁꯤꯗ ꯃꯥꯏꯝ ꯚꯦꯂꯨ ꯑꯦꯗꯤꯁꯟ ꯀꯣꯔꯁ ꯑꯣꯏꯅ ꯑꯦꯗꯥꯞ ꯇꯧꯗꯨꯅ ꯀꯣꯂꯦꯖꯁꯤꯡ ꯑꯗꯨꯒꯤ ꯑꯣꯖꯥꯁꯤꯡ ꯑꯗꯨꯕꯨ ꯇ꯭ꯔꯦꯟ ꯇꯧꯕꯤꯕꯒꯤ ꯑꯗꯨꯒꯨꯝꯕ ꯋꯥꯛꯁꯣꯞ, ꯋꯥꯛꯁꯣꯞꯁꯤ ꯉꯁꯤꯗꯒꯤ ꯍꯧꯔꯒ ꯍꯌꯦꯡ ꯆꯠꯊꯒꯗꯕꯅꯤ꯫ ꯃꯁꯤ ꯌꯥꯝꯅ ꯑꯩꯈꯣꯏꯒꯤ ꯃꯥꯏꯝꯁꯦ ꯑꯩꯈꯣꯏꯅꯗꯤ ꯀꯥ ꯍꯦꯟꯅ ꯂꯨꯅ ꯂꯧꯖꯗ꯭ꯔꯒꯁꯨ ꯌꯥꯝꯅ ꯆꯥꯎꯔꯕ ꯑꯩꯈꯣꯏ ꯔꯤꯄꯔꯇꯔꯤ ꯊꯤꯌꯦꯇꯔꯒꯤ ꯑꯆꯧꯕ ꯐꯤꯗꯥ ꯑꯃ ꯂꯧꯔꯤꯕ ꯑꯗꯨꯒꯨꯝꯕ ꯀꯜꯆꯔꯦꯜ ꯍꯦꯔꯤꯇꯦꯖꯀ ꯃꯔꯤ ꯂꯩꯅꯕ ꯒ꯭ꯔꯤꯛꯁꯇꯒꯤ ꯍꯧꯔꯒ ꯇꯣꯉꯥꯟ ꯇꯣꯉꯥꯟꯕ ꯑꯩꯈꯣꯏ ꯏꯇꯂꯤ, ꯔꯣꯝ ꯃꯇꯝ ꯑꯃꯒꯤ ꯂꯤꯇꯔꯦꯆꯔ ꯄꯥꯔꯠꯇꯒꯤ ꯍꯧꯔꯒ ꯈ꯭ꯔꯤꯁꯇꯅ ꯄꯣꯛꯀꯗꯕ 7th century ADꯒꯤ ꯃꯃꯥꯡꯗꯒꯤ ꯍꯧꯔꯒ ꯉꯁꯤꯗꯤ ꯁꯥꯎꯠ ꯏꯁ ꯑꯦꯁꯤꯌꯥ, ꯏꯟꯗꯤꯌꯥꯒꯨꯝꯕ ꯑꯗꯒꯤ ꯌꯨꯔꯣꯞꯇ ꯀꯟꯅ ꯄꯥꯛ ꯁꯟꯅ ꯑꯩꯈꯣꯏ ꯅꯩꯅꯔꯕ ꯍꯤꯔꯝ ꯑꯃꯅꯤ꯫ ꯍꯤꯔꯝ ꯑꯁꯤ ꯑꯩꯈꯣꯏ ꯁꯥꯇ꯭ꯔꯁꯤꯡꯗ ꯃꯄꯨꯡ ꯐꯥꯅ ꯑꯣꯖꯥꯅ ꯀꯔꯝꯍꯥꯏꯅ ꯇꯝꯕꯤꯒꯗꯒꯦ, ꯀꯔꯝꯍꯥꯏꯅ ꯃꯥꯏꯝ ꯄ꯭ꯂꯦ ꯑꯃ ꯄꯥꯡꯈꯠꯀꯗꯒꯦ ꯍꯥꯏꯅꯆꯤꯡꯕ ꯋꯥꯐꯝꯁꯤꯡ ꯑꯁꯤ ꯑꯣꯖꯥꯁꯤꯡꯗ ꯑꯩꯈꯣꯏ ꯅꯨꯃꯤꯠ ꯅꯤꯅꯤ ꯆꯨꯞꯅ ꯉꯁꯤꯗꯒꯤ ꯍꯌꯦꯡ ꯇ꯭ꯔꯦꯟ ꯇꯧꯕꯒꯤ ꯑꯍꯧꯕ ꯑꯃꯁꯨꯡ ꯑꯍꯥꯟꯕ ꯅꯨꯃꯤꯠ ꯉꯁꯤꯁꯤ꯫ ꯃꯤꯡꯁꯤ ꯀꯩꯅꯣ? ꯃꯇꯧ ꯇꯝꯕ꯫ ꯀꯔꯝꯕꯒꯤ ꯃꯇꯧ ꯇꯝꯕ? ꯀꯔꯤꯒꯤ ꯃꯇꯧ ꯇꯝꯕ? ꯑꯩꯈꯣꯏꯅ ꯃꯥꯏꯝ ꯍꯥꯏꯔꯒꯗꯤ ꯋꯥꯍꯩꯁꯨ ꯉꯥꯡꯉꯣꯏꯗꯣꯏꯅꯤ, ꯋꯥꯁꯨ ꯉꯥꯡꯉꯣꯏꯗꯣꯏꯅꯤ꯫ ꯊꯤꯌꯦꯇꯔꯗ ꯄꯔꯐꯣꯔꯃꯦꯟꯁ ꯄꯤꯕ ꯃꯇꯝꯗ ꯃꯥꯏꯝꯗ ꯂꯣꯟ ꯁꯤꯖꯤꯟꯅꯔꯛꯇꯦ꯫ ꯈ꯭ꯔꯤꯁꯇꯅ ꯄꯣꯛꯀꯗꯕ 7 BCꯗꯒꯤ ꯂꯩꯈ꯭ꯔꯕ ꯑꯥꯔꯠ ꯐꯣꯝꯅꯦꯅ ꯍꯥꯏꯅꯔꯤꯕ ꯑꯥꯔꯠ ꯐꯣꯝ ꯑꯃꯅꯤ꯫ ꯈ꯭ꯔꯥꯏꯁꯅ ꯄꯣꯛꯇ꯭ꯔꯤꯉꯩ ꯃꯃꯥꯡꯗ ꯃꯥꯅ ꯆꯥꯎꯈꯠꯂꯛꯄꯅ ꯀꯣꯟꯅ ꯀꯥꯏꯔꯛꯄꯅ ꯆꯥꯎꯈꯠꯆꯔꯒꯁꯨ, ꯒ꯭ꯔꯤꯛꯇꯒꯤ ꯑꯣꯖꯥꯅꯁꯨ ꯉꯁꯥꯏ ꯃꯃꯥꯡꯗ ꯍꯥꯏꯕ ꯌꯥꯎꯕꯤꯈ꯭ꯔꯦ꯫ ꯒ꯭ꯔꯤꯛ ꯍꯥꯏꯁꯤꯗꯤ ꯍꯧꯐꯝꯅꯤ꯫ ꯄ꯭ꯔꯤꯊꯤꯕꯤꯒꯤ ꯁꯤꯚꯤꯂꯥꯏꯖꯦꯁꯟꯒꯤ, ꯑꯥꯔꯠꯀꯤ, ꯊꯤꯌꯦꯇꯔꯒꯤ ꯍꯧꯔꯛꯐꯝꯅꯤ꯫ ꯑꯗꯨꯅ ꯑꯁꯣꯝꯗꯒꯤ ꯍꯧꯔꯛꯇꯅ ꯇꯞ ꯇꯞ ꯇꯧꯔꯒꯁꯨ ꯃꯥꯒꯤ ꯗꯦꯕꯂꯞꯃꯦꯟꯁꯤ ꯃꯊꯪ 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 ꯂꯥꯛꯇꯅ 17th century ꯁ꯭ꯋꯥꯏꯁꯤꯗꯗꯤ ꯌꯥꯝ ꯆꯥꯎꯈꯠꯂꯦ ꯍꯥꯏꯗꯅ ꯐ꯭ꯔꯥꯟꯁꯇꯒꯗꯤ ꯃꯥꯏꯝꯁꯦ ꯌꯥꯝꯅ ꯃꯄꯨꯡ ꯐꯥꯕ ꯑꯥꯔꯠ ꯐꯣꯝ ꯑꯃ ꯑꯣꯏꯗꯅ ꯇꯧꯔꯦꯗꯅ ꯑꯣꯖꯥꯁꯤꯡꯅ ꯇꯥꯛꯄꯤ, ꯂꯥꯏꯔꯤꯛꯇ ꯊꯦꯡꯅꯖꯩ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯁꯤꯡ ꯏꯆꯥꯎꯒꯨꯝ ꯍꯦꯟꯒꯠꯂꯛꯂꯤꯕ ꯚꯣꯇꯔ ꯃꯁꯤꯡ ꯊꯤꯗꯣꯛꯇꯅ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯄꯥꯡꯊꯣꯛꯄ ꯌꯥꯔꯣꯏ ꯍꯥꯏꯅ Coordination Committee for Crisis Resolution ꯃꯅꯤꯄꯨꯔꯅ ꯐꯣꯡꯗꯣꯔꯛꯂꯤ꯫ ꯗꯣꯛꯇꯔ ꯑꯃꯗꯤ ꯅꯔꯁꯁꯤꯡꯗ ꯑꯀꯤ ꯑꯈꯪ ꯄꯤꯕ ꯌꯥꯅꯤꯡꯗꯦ ꯍꯥꯏꯅ ꯖꯦꯅꯤꯝꯁ ꯁ꯭ꯇꯨꯗꯦꯟꯠ ꯑꯦꯁꯣꯁꯤꯌꯦꯁꯟꯅ ꯋꯥꯀꯠ ꯃꯤꯐꯝ ꯐꯝꯈ꯭ꯔꯦ꯫ ꯃꯤꯇꯩ ꯃꯩꯇꯩꯕꯨ ST list ꯆꯟꯅꯕꯒꯤ ꯔꯤꯀꯃꯦꯟꯗꯦꯁꯟ ꯊꯥ ꯑꯁꯤꯒꯤ 26 ꯐꯥꯎꯕꯗ ꯊꯥꯕꯤꯅꯕ ꯃꯤꯇꯩ ꯃꯩꯇꯩ ꯇ꯭ꯔꯥꯏꯕ ꯌꯨꯅꯤꯌꯟꯒꯤ ꯃꯥꯏꯀꯩꯗꯒꯤ ꯑꯄꯤꯜ ꯇꯧꯔꯛꯂꯤ꯫ ꯍꯧꯖꯤꯛꯀꯤ ꯑꯣꯏꯅꯗꯤ ꯃꯇꯥꯡ ꯑꯁꯤꯗ ꯅꯣꯔꯠ ꯏꯁ ꯋꯤꯟꯗꯣꯅ ꯄꯤꯖꯕ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯄꯨꯡ 5ꯒꯤ ꯏꯪꯂꯤꯁ ꯅ꯭ꯌꯨꯁ ꯃꯤꯠꯌꯦꯡ ꯇꯥꯕꯤꯌꯨ꯫